mayambu thoibi kaisamna taramna oksabaga loinana ikoknona khurumjari ngasisu mahusagum mayamgidamakta yamna nungairaba wari macha ama puduna laksari wari asibu thabirakpana babina thoksong hausik mayamgi maphamda wari asi khudol tamjari mayam puna taminarasi khul amada mi makhal suna lei miyamdagi tongan taba haibasi kananasu pamnaba natte adubu aigi laibakta tamlamlabadudi pamde haiduna ketlaga satpadi kananasu ngamde magi laibakta tamlamlaba punsi hetuda haina singna ngamnaba panba haibasi taibangi satnabi nongdam thina tamlamle haiduna su ai pamde ai yaningde haiduna hundokluba yaba natte tababi masa lairaba nupi amani mapuroiba thanil amadi masanupa salaiga makoi ahum leibani leisari ngaidagi tababi masada lai sadongduna isorbu thagonaduna laklabani adubu naha oiriba oibana mama mapanasu isor adubu namsinduna thamlakpani tasengna masada isor sadongba kana mabu madam koina namsinduna thamba haibasi yaba natte magi matam haiba masulei matam ado yoraklabadi kananasu namsinduna thamba ngamloi matam asigi oinadi tababi magi masada yauriba isor adubu namsinduna thamle nomata madugi maramda matai manau ngangnaruba tawde thanil mana khangdaba sunate adubu namsinduna thamba oibana karisu hainadabani angangse amta lakthokpiyo chak thengkrani hoi mathil gayam longluranu wanabani aisu muk thengkini hoi roida ngandamse amta namsinkigi aduga loire hoi asiyaiduna thanil pikliba masa aduda mu onsindun lagnai macha pabungi dangda law asumna tababi na yum adu pali thanil na nupa ama oina lamda sathoktuna sel tali mama masagi awat pamta lehande thanil su suba nomba tandaba oibana matu masana nungai na leiba phanglibani moita mamang lekai gi ini sanagi masanu pido luhonglani hai yum kaido khara semjinbiyo na hairambani sangdoiro nupi mayumbu kayam fazana semdorige sangbudi sang karam kandagi payo de hairamge adudi sab sabi hairamde haifet hautombani moita na yani hairadi ai haikige yani handak tha pangkhalakpasideida pai bawba yai hoi adudi ai ini sana thengnamada haikrage chaktubu kayam watlige nangbo loisilak tawre ngihak ngaibiro ngasai khai ibungona dokningai tawda leibasida chakta maigon sinba ngamtri kuiroi satloisilage asumna tababi chakado loisinnabu hotnaringai khanghaudana masado karinoma tawrei insang hawke haiduna makuta pairamba mana masingdo laktana langthorei kompakta yauriba khuzam aduna makok thakta haijinduna saungna hairei aigi matam lakle aibu sapong hai aigi maikaida lepa tawgno nakhoi gi punsida awaba taningdrabadi aibu phajingado aibu inin tamhalo thanil magi nupina tawraklibada ubada khangprek khangna manakta jangsili kaidoragi si mitpang kaidoragi tababi tabro tababi sokaka nama aina sadonglingai tamma kanana sokai aibu inin tamhal aigi maikaibu khumjinga tumduna leiba ngamde nama aigi yawa tungoina chatlu tamma nama aigi maikai khumjilabadi taiban kanagi punsi kanma ngamloiko thanil tawpham khangde asumna mamang thakta amukta tawkiji ngasi uriba tababi mataw asida thanil tasingna makok ngaw tababi nangbu mukta wakhal taro kaidobage hikaidodu khangchi si amukta wakhal taw adubu tababi di mana leisari ngaidagi sadongkraba namsinduna thamkiba imado saphongbagi matam yorokpana thengba lakpa ngamkiji thanil su tababi si laigi nusit lei haiba khangba oibana adumna leibadi yaroi khallaga amaiba makaubu satnubuna pharani khanduna hairi tababi nangakta leiramuko mafam asidagi chathoklamud ai thuna laki asi haiduna wakhal tajriba magi nupibu matomta lehobadu nungaita brabrap laktuna lekai dugi laigi tingi maramda khara khangba amaiba khelen kaubu lai uza maiba uza khele leitabro khelen su taraduna thoklei hai kaidore thani uza tababi du kaino ma tahore uza bo amukta kawjaruge haida laksabani amukta lakpiyo uza kari tawribano ne oisi lao jalasi
ꯑꯁꯤ ꯍꯥꯏꯗꯨꯅ ꯊꯥꯅꯤꯜ ꯑꯃꯗꯤ ꯈꯦꯂꯦꯟ ꯂꯥꯛꯃꯤꯟꯅꯔꯦ꯫ ꯈꯦꯂꯦꯟꯅ ꯌꯧꯔꯛꯄꯗꯗꯤ ꯇꯕꯥꯕꯤꯅ ꯆꯥꯛꯈꯨꯝꯗ ꯂꯩꯔꯤꯕ ꯀꯣꯜꯂꯤꯛꯁꯤꯡꯗꯨ ꯄꯨꯝꯆꯩ ꯆꯩꯈꯩꯗꯨꯅ ꯂꯩꯔꯝꯂꯦ꯫ ꯄꯤꯛꯂꯤꯕ ꯃꯆꯥꯅꯨꯄꯥ ꯁꯂꯥꯏꯁꯨ ꯇꯕꯥꯕꯤꯒꯤ ꯃꯅꯥꯛꯇ ꯍꯧꯅ ꯍꯧꯅ ꯀꯞꯇꯨꯅ ꯂꯩꯔꯝꯃꯤ꯫ ꯈꯦꯂꯦꯟ ꯇꯕꯥꯕꯤꯒꯤ ꯃꯅꯥꯛꯇ ꯍꯦꯛ ꯆꯪꯂꯛꯄꯗ ꯃꯁꯥꯗꯨ ꯇꯨ ꯆꯨꯡꯕ ꯑꯃ ꯐꯥꯎꯏ꯫ ꯑꯗꯨꯗꯤ ꯑꯇꯩꯒꯤꯁꯨ ꯅꯠꯇꯦ, ꯈꯦꯂꯦꯟꯗ ꯂꯩꯖꯔꯤꯕ ꯂꯥꯏꯒꯤ ꯑꯣꯏꯕ ꯅꯨꯡꯁꯤꯠ ꯑꯗꯨꯗꯒꯤ ꯇꯕꯥꯕꯤꯗ ꯁꯥꯗꯣꯡꯂꯤꯕ ꯏꯃꯥꯁꯤꯒꯤ ꯃꯇꯤꯛ ꯃꯌꯥꯏꯅ ꯀꯟꯕ ꯍꯦꯟꯈꯤꯕꯅꯅꯤ꯫ ꯈꯦꯂꯦꯟ ꯇꯕꯥꯕꯤꯒꯤ ꯃꯅꯥꯛꯇ ꯆꯪꯁꯤꯟꯕ ꯉꯝꯗ ꯊꯥꯅꯤꯜꯗ ꯍꯥꯏꯔꯛꯏ, "ꯏꯕꯨꯡꯉꯣ ꯊꯥꯅꯤꯜ, ꯁꯤꯗꯤ ꯑꯩꯅ ꯉꯝꯂꯣꯏꯗꯧꯔꯤ꯫ ꯑꯁꯨꯝꯅ ꯇꯧ, ꯅꯪ ꯏꯕꯦꯝꯃ ꯇꯕꯥꯕꯤꯁꯦ ꯁꯦꯟꯅꯗꯨꯅ ꯂꯩꯔꯝꯃꯨ, ꯑꯩ ꯑꯣꯖꯥ ꯄꯤꯁꯛ ꯀꯧꯕꯤꯔꯨꯔꯒꯦ꯫ ꯅꯪꯅ ꯆꯠꯊꯣꯛꯂꯕꯗꯤ ꯌꯥꯔꯔꯣꯏ꯫ ꯍꯣꯏ ꯑꯣꯖꯥ, ꯑꯣꯖꯥꯅ ꯐꯅꯤ ꯍꯥꯏꯕꯗꯣ ꯑꯃꯨꯛꯇ ꯇꯧꯕꯤꯔꯣ." ꯑꯁꯨꯝꯅ ꯈꯦꯂꯦꯟꯅ ꯃꯇꯤꯛ ꯃꯌꯥꯏ ꯈꯔ ꯍꯦꯟꯅ ꯂꯩꯕ ꯑꯃꯥꯏꯕ ꯄꯤꯁꯛꯇꯨꯕꯨ ꯑꯣꯏꯅ ꯀꯧꯔꯨꯗꯨꯅ ꯇꯕꯥꯕꯤꯒꯤ ꯃꯅꯥꯛꯇ ꯆꯪꯍꯜꯂꯝꯂꯒ ꯃꯥꯗꯤ ꯆꯠꯈ꯭ꯔꯦ꯫ ꯅꯨꯃꯤꯠ ꯑꯗꯨꯃꯗꯤ ꯄꯤꯁꯛꯅ ꯇꯕꯥꯕꯤꯕꯨ ꯐꯥꯊꯔꯦ, ꯑꯗꯨꯕꯨ ꯀꯌꯥꯝ ꯀꯨꯏꯅ ꯐꯥꯊꯕ ꯌꯥꯒꯅꯤ? ꯃꯇꯝ ꯀꯨꯏꯅꯗꯒꯤ ꯐꯥꯖꯤꯟꯗꯨꯅ ꯊꯝꯂꯛꯄ ꯏꯁꯣꯔꯒꯤ ꯃꯇꯤꯛ ꯃꯌꯥꯏꯗꯨ ꯐꯨꯗꯣꯔꯛꯂꯕꯅꯤ꯫ ꯅꯣꯡꯃ ꯅꯤꯅꯤ ꯂꯩꯔꯒ ꯍꯦꯛꯇꯃꯛ ꯍꯧꯔꯛꯏ꯫ ꯃꯤ ꯑꯃꯗꯒꯤ ꯑꯅꯤ, ꯑꯅꯤꯗꯒꯤ ꯑꯍꯨꯝ ꯁꯨꯝ ꯁꯟꯗꯣꯛꯈꯤꯕꯅ ꯇꯕꯥꯕꯤꯕꯨ ꯅꯧꯅ ꯂꯥꯏ ꯁꯥꯐꯣꯡꯂꯛꯄ ꯄꯥꯎꯖꯦꯜ ꯄꯤꯕ ꯑꯃꯥꯏꯕꯤꯅꯤ ꯍꯥꯏꯗꯨꯅ ꯂꯝ ꯂꯝꯗꯒꯤ ꯃꯤꯑꯣꯏ ꯀꯌꯥ ꯑꯃꯅ ꯇꯕꯥꯕꯤꯒꯤ ꯄꯥꯎꯖꯦꯜ ꯇꯥꯅꯕꯒꯤꯗꯃꯛꯇ ꯂꯥꯛꯅꯔꯝꯃꯤ꯫ ꯊꯥꯅꯤꯜ ꯃꯥꯗꯤ ꯑꯗꯨꯝꯅ ꯂꯥꯏꯒꯤ ꯊꯧꯔꯝ ꯇꯧꯕꯗꯨ ꯇꯁꯦꯡꯅ ꯌꯥꯖꯅꯤꯡꯗꯦ꯫ ꯃꯔꯨꯞ ꯃꯄꯥꯡꯁꯤꯡꯒꯤ ꯃꯃꯥꯡꯗꯁꯨ ꯌꯥꯝꯅ ꯏꯀꯥꯏꯔꯝꯃꯤ꯫ ꯑꯁꯨꯝꯅ ꯇꯕꯥꯕꯤꯅ ꯇꯧꯔꯤꯕꯗꯨ ꯃꯄꯨꯔꯣꯏꯕꯅ ꯌꯥꯅꯤꯡꯗꯦ ꯈꯪꯕꯅ लेपके हायरबसु हेक्तमक यारमते नोंग नोंगगिसु मियाम अमा लाक्पा हेनगलई तबाबी लेमांगफमदुना अराकपा मी कया अमगी लेबाव पीबा हौरकपदुदा मसादु वारादुना इमुंगदा संगलकपनि निहक फाव पोथाबा संगबा नते नंग अइना हाइबसि सुया यारोइद्रो अइना तौरुनु हाइना हाइना अइगी मयोक्ता असुयाम लैरिसे कइगिनो हाइबनि असुमना मखा ताना दमक तौगदा ओइरबदि नंगना पामधनग्रो अइगी मसिददि मथोंग मरोंग खंगदबा थबक तौबा यारोइ कइनो मोइ ताना हाइबिरिबदुबो अइना तौरिबसिदा करि काइबा यावरबगे अइना तौनिंगदना तौरिब्रबसिबो अइसु पामबा नति असुमना तौबसि अइ कइदौ हाइबनो अमा ओइगेरा अइ मसिगी युम्बासि पामदे अइना थबक चथोखरगा पिक्लिबि इसासे कनाना सेनदौरिबन नंगना लाइगी थरम तौरिनि हाइदना लैखरगा अइदि हाइबिरिबसिनिको मखा ताना तौगे खल्लगदि नंग नपाम धनखिबा यादि युम ओइना फजना पानसे हाइरगदि नंगी थबकदु तोकपा थाइ अनम कन्दुना सुम युम मसिदा थबक अदु तौरबदि थोकनिंगदबा थौदोक थोकलपसु याइ तसेंबदि अकाइबा अमदि नत्ते मी खरना पुमनमक सेनथानबा हाइदुनि अमाइबी ओइरबदि युमदा हंजिनदा लाइबुंग अमदा अमुक चत तौदुना लैगलि मयुमदा मसा मवा सेनदुना लैते नुपा नहादा इरांग तौरिसिनि खनरिबसि अदुबु मयामगी मरक्ता मसिगुंबदि अमनि खक्तनि अयाम्बनदि मसा मवा थादोक्तुना लाक्निंबा अमत्ता नत्ते मसादा पिथोरकपगी अदुक तौरिबनि मी अमगा वखल अमत्ता मानबा नत्ते थानिल माना खलिबसिसु मसिगी अरानबा वखलोन असिदनि अदुगा मीना ngangnarakadabdusu ma tasengna pamte mi yambagi matung ina miwasu yamlibani tababisu waridugi matangda mana fanakana hairabasu yagani haibasi thajatri aduna leimang phamba migi leibaw pibasi toklage haina khali somda thanilsu thabak sathopagi lambida sumlakpada leikaigi matai masaki ga thengnai ibunga thanil nangbu kaisake hairino thabak salugi dobani deima kanagi suri hausikpo कइथेल मनाकी ताकुलगी सुरी दैमा ओ मोइगी संगोई साबदो ओइरमगनी औ माने फै फै तौगदबनी अदो अइबो पाव मताइदा करी पावनि दैमा नुइ तबाबिदुबो लाइगी करी येंगे हाइना ताइने चुमरो थानिल हाइरक्लिबो वारीदुगी मतांगदो वारी सानिंगदे अदुबो मीना हंगलक्लबनीना खुमदा यादबना खुमि तौबनी दैमा फै अदुबो इतैमगी वादी लाइटिंगी मतांगसे कया थाजा फाते थाइनगी हलमनसिंग हाइदी लाइगी मतमदगी लेरक्लबा मयादा मई हौबा ngamba माइबा माइबी कयामा लेख्रे मखोइ फाव लेबाव सुमदबा अदुमा हे यावि अइना हाइसे तबाबिबु थाजदे हाइबदि नतबा अदा मखोइ नहानगा लाइबाव पीदना कयामा सुममदोइनो अइ वादी नोंग फादोक सोइरुबा यारोइ हाइनिंगाइ लेक्ते होय सेलबुदि तालिनिको अदुबो अइना हाइनिंबदि सेल तालसु लंबी मयाम अमा लै फिसा लोंसा तौदुना हिंबसु अदुमक याय अदुबुदि नोइगे पामबनी अइना थिंगबसु याबा नतेदो थानिल तसेंगना मीना सुम हाइरकपसिनि माना यामना इकाइरिबसि साखीसु हिगाइ वानी माना तौरिबदो मीगी थबक खुदिंगदा यिंसिनदुनता लैबा मियोइनि अदुबु थानिल मादी खरा पामदना यानिंगदना लैबगा साखीना हाइरकलिबदुगा हेना साउनिंख्रे थानिल पुमनमक समजिलगा हाइरइ
Hoidema. Itaimana haibirido yam chummi. Ado aishu thabak thengkri chacharukige. Matang chaabda sanarase. Asumna Thanil chatkre tababi mathangi numitta magi manakta lakpa miyoisingda lai yenglaroi haiduna hairi. Khara makhaidi yengduna thadokre adubu tababigi laibau taraga awaba koksarani khanduna lakpa arapadagi miyoi kharadi amukta oirabasu yengbinaba haiduna takni. Ima nasasi lapna laksabani. Aigi isanupigi amuktadi yengbi. Ima na piyo haiba sel pisake. Adum na haibigano. Aina tauzari basidi miyamgi silda matik nasadi. Adubu tangai padana limang pamase tuksaragi waraubido. Imana isanupigi maramda amuktang laibau pibado tazaning duna lakpani. Yaradi amukta yengbiyuba imagi khong pairaga hairasu haizaki. Tababi upai leite nupiduna girigiri takpaduda nungaitaba masu phauri. Tababi kirup akoibada yengduna khal. Phare masimtangda yengkragi moitasu leite. Matungda yengtraga loire. Asi khanduna hairei. Phare matungdadi aibu warobiranu isegi simtang yengjarage. Asumna tababi laimang aduda phamduna laiwau piba horapu matam aduda Thanil su halakle. Thanil wana thabak suraga halakpaduda mana yaningdi haiduna haikraba thabak adubu magi nupina tawrambaduda khangsau sauningduna afafata khantharuba tawda tababigi manakta prabab sangaktuna tababigi mayanglin aduda khongpakna kautharami. Aduga laigi lairip posai sing adu supai paisilaga langthokhi. Lairamliba miyoi singduna pupuk haugatnaduna khamni. Kainune tawrisibo phatani bungo tose tawhaidi mi. Tababidi masada isor sadongduna laibau piriba matang oibana masado kainoma tawkri. Walang amta sungangde tumin laimangduda taduna leiri. Thanil sauningbagi mayaina magi nupibo hanna yengde aduga asumnasu hairami. Matungda aina yade tawnu haina ek tawramaba aina kaidaruge arapa mi khudingmaksu afabu oi mafam asida laigi tingi thawam ta tawba yar. Somda tababidi lakliba misingdun laikannari. Binana bima ising kasita puro lawai sida ising tharaga wakhal lakpra yengsi. Asiyaiduna binaga masanupiga tawduna tababibu ising thabiraga wakhal lakhalli. Adubu masado tarangama isasatpagum tawri. Binana masibu tawhairibraba tawrisibo onthokpagi thabakni. Tababi sor sang hontharaga mapi tapna simthai aduga bina hoido onsindun hairei. Isigi thawramse mapung phanbadi ngamdre waraubibo makha tama yengzararuige. Aigi nupana laigi thabakse tawganu haidana haibani. Aina anam kalubagi asumna tawraknibani. Adu fana oidunasu asumna tawbadi haunadi. Hoi pharese aina sulanbani. Imanadi yenglaroi haibada aina imada amuktangda yengjaningdana lakpagi aduk anam kankre. Adudi aikhoi sum setlukigi phajana pothabiro. Tababi mangaktamak nomdru lehowi. Magi punsigi matangda khalubada masadu nungaipam khangzadi. Tukningi haiduna hektamak toklubasu yaba nate. Oiningduna oikhibasu nate adubu tababi phana oidunasu mapuroibana pamdaba thabak simadi tawraroigi haiduna leikre. Matung tabada lakpa misingna fana kana taklabasu yengkhitre. Asumna tababi magi awaba madi masada pharokpa ithil kaya pumba yari makai lotnabu hotnare. Adubu masada isora masadongduna leikreba kanabu kayam koina namsinduna thamba ngamgani. Migi thau tawdrabasu nomagi laigi tawda yadaba thoram khajikta oirabasu tawrabadi kharasu phagadabani. Adubu Thanil mana madusu yarak loidra khanbana tawduna tumina leisinbani. Thanilsu aduk hakna phattabadi natte. Masana su khara pamdabaga mabuk silpikpa mabuk phattaba laikagi khulgi mase mandon amadi magi marup singna hairakpa tamsilakpa magi nupigi matangda mina tawsinaribra kaina laknarakpa mayamsina Thanil mana du kana thinglibani. Noma tababi imungi thabak amasum tawramlaga khanghaudana wakhal mangladuna lamyaiduda taduna lei. Matamaduda thangnabagi mase amana tababigi manakta masa sagatle haiduna Thanilsu leite khalaga mabu kauba lakpani. Aduda tababina taraga leibaduda mana hektamak sangsiduna haugatlubasu khautak sabagidamak yum khara kanaduna leiba ahal oirak tawraba amaibi tharogi manakta satuna kaurure. Amaibi tharosu prap lai. Is kaino tawrisidia tababiya tabra tababi mitpanguse tabra nangko. Tababi masado kharadi lengli adubu mamit panglakpadi tawdi kumlakpasu tawdi. Masidi yararoibo Thanilgi matawduga onthokna lu tawrida
ꯃꯁꯤꯗꯤ ꯊꯥꯅꯤꯜꯒ ꯌꯥꯒꯥꯌꯦꯡꯂꯒ ꯂꯩꯕ ꯌꯥꯕꯒꯤ ꯃꯇꯝ ꯅꯠꯇꯦ. ꯇꯕꯥꯕꯤꯕꯨ ꯀꯟꯗꯕ ꯌꯥꯗꯦ. ꯑꯁꯤ ꯍꯥꯏꯗꯨꯅ ꯊꯥꯔꯣ ꯇꯕꯥꯕꯤꯗ ꯂꯥꯏꯁꯣꯟ ꯈꯔ ꯇꯧꯗꯨꯅ ꯁꯣꯔ ꯀꯥꯝꯃꯤ. ꯊꯥꯔꯣꯒꯤ ꯉꯝꯖꯕꯤ ꯊꯧꯅꯥ ꯄꯨꯊꯣꯛꯂꯤ. ꯑꯗꯨꯝꯅ ꯊꯥꯔꯣꯅ ꯂꯥꯏꯁꯣꯟ ꯈꯔ ꯁꯣꯟꯈꯤꯕꯗꯨꯅ ꯇꯕꯥꯕꯤ ꯃꯁꯥꯗꯨ ꯀꯔꯤꯅꯣꯃ ꯇꯧꯔꯛꯂꯤ. ꯃꯁꯥꯗꯨ ꯐꯨꯛ ꯍꯧꯒꯠꯂꯛꯇꯨꯅ ꯈꯣꯡꯒ꯭ꯔꯥꯏ ꯐꯝꯃꯤ. ꯑꯗꯨꯒ ꯃꯆꯤꯟꯗꯨꯗ ꯃꯨꯔꯨꯝ ꯃꯨꯔꯨꯝ ꯁꯣꯜꯂꯝꯕꯗꯒꯤ ꯂꯩꯕꯥꯎ ꯑꯣꯏꯅ ꯄꯤꯕ ꯍꯧꯔꯛꯏ. ꯃꯃꯤꯠꯇꯤ ꯑꯗꯨꯃꯛ ꯎꯏꯁꯤꯜꯂꯤ. ꯑꯩꯕꯨ ꯐꯥꯖꯤꯟꯗꯨꯅ ꯊꯝꯒꯅꯨ. ꯑꯩꯒꯤ ꯂꯝꯕꯤ ꯐꯥꯠꯂꯣ. ꯅꯃꯥ ꯑꯩꯒꯤ ꯍꯔꯥꯎ ꯃꯊꯣꯏ ꯀꯥꯕꯒꯤ ꯃꯇꯝ ꯌꯧꯔꯛꯂꯤ. ꯏꯆꯥ ꯑꯣꯏꯕ ꯅꯪꯒꯤ ꯑꯋꯥꯕ ꯃꯇꯝ ꯂꯥꯛꯀꯅꯤꯌꯦ. ꯅꯃꯥ ꯑꯩꯒꯤ ꯂꯝꯕꯤ ꯊꯤꯡꯕꯗꯤ ꯑꯋꯥ ꯃꯩꯁꯥ ꯂꯥꯛꯀꯅꯤꯀꯣ. ꯇꯝꯄ ꯅꯪꯒꯤ ꯃꯣꯡꯄ ꯅꯔꯥ ꯌꯥꯏ. ꯏꯃꯥꯒꯤ ꯑꯁꯦꯡꯕ ꯃꯐꯝ ꯂꯩꯇꯦꯀꯣ. ꯑꯩꯕꯨ ꯍꯔꯥꯎ ꯃꯊꯣꯏ ꯀꯥꯍꯜꯂꯣ. ꯅꯪꯒꯤ ꯇꯨꯡꯒꯤ ꯄꯨꯟꯁꯤ ꯀꯟꯒꯦꯀꯣ. ꯑꯩꯕꯨ ꯐꯥꯖꯤꯟꯕꯗꯤ ꯆꯨꯝꯗꯦꯀꯣ. ꯅꯃꯥ ꯑꯩꯗꯤ ꯋꯥꯏꯌꯦꯇ. ꯑꯋꯥꯕꯅ ꯂꯥꯡꯈꯣꯏ ꯆꯜꯂꯦꯗꯣ. ꯅꯃꯥꯒꯤ ꯄꯤꯅ ꯂꯩꯃꯥꯏ ꯊꯛꯇ ꯇꯥꯗ꯭ꯔꯤꯉꯩ ꯅꯃꯥ ꯑꯩꯕꯨ ꯏꯅꯤꯡ ꯇꯝꯍꯜꯂꯣ. ꯑꯁꯤ ꯍꯥꯏꯗꯨꯅ ꯇꯕꯥꯕꯤ ꯇꯨꯃꯤꯟ ꯂꯩꯈ꯭ꯔꯦ. ꯊꯥꯔꯣ ꯋꯥꯍꯩꯁꯤꯡꯗꯨ ꯃꯨꯟꯅ ꯇꯥꯔꯝꯕꯅꯤ. ꯇꯕꯥꯕꯤꯒꯤ ꯌꯨꯝꯊꯪꯅꯕꯤ ꯃꯆꯦ ꯊꯣꯏꯕꯤꯗꯨꯗꯤ ꯋꯥꯍꯩ ꯑꯃꯅꯤ ꯅꯠꯇꯅ ꯋꯥꯈꯜ ꯇꯥꯕ ꯉꯝꯗꯦ. ꯊꯥꯔꯣꯁꯨ ꯇꯕꯥꯕꯤꯕꯨ ꯂꯥꯏꯁꯣꯟ ꯑꯃ ꯁꯣꯟꯗꯨꯅ ꯑꯃꯨꯛ ꯐꯥꯊꯕꯤꯔꯗꯨꯅ ꯉꯥꯏꯍꯥꯛ ꯍꯤꯞꯍꯜꯂꯤ. ꯊꯣꯏꯕꯤꯅ, ꯏꯅꯦ ꯍꯧꯖꯤꯛꯀꯤ ꯂꯩꯕꯥꯎꯗꯨꯕꯨ ꯀꯔꯤ ꯍꯥꯏꯔꯤꯅꯣ? ꯀꯔꯤꯒꯤ ꯑꯣꯏꯅꯤ? ꯃꯤꯒꯤ ꯃꯁꯥꯗ ꯏꯃꯥ ꯑꯃ ꯁꯥꯒꯣꯟꯅꯗꯨꯅ ꯂꯩꯔꯤꯕꯁꯤꯕꯨ ꯄꯥꯝꯗꯦ ꯌꯥꯅꯤꯡꯗꯦ ꯍꯥꯏꯗꯅ ꯊꯧ ꯑꯃꯠꯇ ꯄꯥꯡꯍꯟꯗ꯭ꯔꯦ. ꯑꯗꯨꯝ ꯐꯨꯝꯖꯤꯟꯗꯨꯅ ꯊꯝꯕꯁꯨ ꯌꯥꯕ ꯅꯠꯇꯦ. ꯀꯝꯗꯧꯗꯣꯏꯅꯣ ꯈꯪꯗ꯭ꯔꯦ. ꯀꯨꯏꯅꯁꯨ ꯍꯥꯟꯅꯗꯒꯤ ꯅꯝꯁꯤꯟꯗꯨꯅ ꯊꯝꯕꯅꯤꯅ ꯍꯟꯗꯛꯇꯤ ꯌꯥꯔꯔꯣꯏ. ꯃꯅꯤꯡ ꯇꯝꯅ ꯃꯄꯨꯒꯤ ꯊꯧꯒꯜ ꯄꯥꯡꯍꯟꯗ꯭ꯔꯕꯗꯤ ꯅꯣꯡꯃ ꯅꯣꯡꯃꯒꯤ ꯊꯣꯛꯍꯩꯗꯕ ꯃꯌꯥꯝ ꯑꯃ ꯊꯣꯛꯂꯛꯀꯗꯧꯔꯦ. ꯇꯕꯥꯕꯤꯁꯨ ꯃꯤꯒ ꯃꯤꯃꯥꯟꯅꯗꯕ ꯅꯠꯇ꯭ꯔꯒ ꯋꯥꯈꯜ ꯆꯣꯏꯔꯕꯤ ꯑꯉꯥꯎꯕꯤ ꯍꯥꯏꯕꯗꯣ ꯑꯣꯏꯔꯛꯀꯗꯧꯔꯤꯕꯅꯤ. ꯃꯥꯅ ꯍꯧꯖꯤꯛ ꯄꯥꯝꯂꯤꯕꯁꯦ ꯂꯥꯏ ꯍꯔꯥꯎꯕꯗ ꯃꯥꯁꯨ ꯌꯥꯎꯕ ꯄꯥꯝꯃꯤ. ꯍꯔꯥꯎꯕꯗ ꯑꯃꯥꯏꯕꯤ ꯑꯃ ꯑꯣꯏꯅ ꯊꯧ ꯄꯨꯒꯦ ꯍꯥꯏꯔꯤꯕꯅꯤ. ꯏꯁ, ꯊꯥꯅꯤꯜꯒꯤ ꯃꯑꯣꯡꯗꯨꯒ ꯌꯨꯝꯗ ꯃꯤ ꯂꯥꯛꯇꯨꯅ ꯂꯥꯏꯒꯤ ꯇꯤꯟꯒꯤ ꯊꯧꯔꯝ ꯐꯥꯎꯕ ꯄꯥꯡꯊꯣꯛꯄ ꯌꯥꯕ ꯅꯠꯇꯦ. ꯀꯝꯗꯧꯅ ꯇꯕꯥꯕꯤꯅ ꯂꯥꯏ ꯍꯔꯥꯎꯕ ꯌꯥꯎꯗꯣꯏꯅꯣ? ꯇꯕꯥꯕꯤꯒꯤ ꯈꯟꯕꯗ ꯌꯥꯝ ꯅꯨꯡꯉꯥꯏꯇꯦ. ꯊꯥꯅꯤꯜꯁꯤꯁꯨ ꯌꯥꯝꯅꯗꯤ ꯐꯔꯝꯕꯅꯤ. ꯍꯟꯗꯛꯇꯤ ꯌꯥꯝꯅ ꯑꯣꯜꯂꯦ. ꯇꯕꯥꯕꯤꯕꯨ ꯇꯣꯏꯅꯁꯨ ꯄꯨꯕꯤ. ꯀꯝꯗꯧꯅꯤ? ꯌꯥꯗꯦ ꯍꯥꯏꯗꯨꯅ ꯂꯩꯗꯨꯅ ꯆꯠꯄꯗꯤ ꯌꯥꯔꯔꯣꯏ. ꯌꯥꯅꯕ ꯍꯥꯏꯅꯕ ꯇꯥꯕꯅꯤ. ꯃꯥꯅ ꯄꯥꯝꯗ꯭ꯔꯤꯁꯤꯁꯨ ꯆꯨꯝꯂꯤꯕꯅꯤ. ꯃꯤꯅ ꯉꯥꯡꯅꯔꯤꯕ ꯑꯃꯥꯏꯕ ꯑꯃꯥꯏꯕꯤꯁꯤꯡꯒꯤ ꯃꯔꯝꯁꯤꯡꯁꯤꯅ ꯀꯝꯗꯧꯅ ꯊꯥꯗꯣꯛꯅꯤꯡꯒꯅꯤ? ꯑꯃꯥꯏꯕꯤ ꯈꯔꯅ ꯃꯔꯝ ꯑꯣꯏꯔꯒ ꯄꯨꯝꯅꯃꯛ ꯁꯦꯟꯊꯍꯜꯂꯤꯕꯅꯤ. ꯑꯗꯨꯕꯨ ꯇꯧꯗꯕꯗꯤ ꯌꯥꯕ ꯅꯠꯇꯦꯗꯣ. ꯊꯥꯖꯕꯗꯤ ꯈꯔ ꯋꯥꯠꯂꯤꯗꯩꯅꯦ. ꯑꯁꯨꯝꯅ ꯊꯥꯔꯣ ꯊꯥꯅꯤꯜꯅ ꯂꯩꯕ ꯃꯇꯝ ꯑꯃ ꯌꯦꯡꯗꯨꯅ ꯂꯥꯛꯂꯤ. ꯏꯕꯨꯡꯉꯣ ꯊꯥꯅꯤꯜ, ꯏꯅꯦ ꯋꯥ ꯈꯔ ꯍꯥꯏꯒꯦ. ꯅꯪ ꯑꯃꯨꯛꯇ ꯃꯨꯟꯅ ꯈꯟꯊꯧ. ꯊꯥꯅꯤꯜꯁꯨ ꯈꯪꯏ ꯊꯥꯔꯣꯅ ꯍꯥꯏꯔꯛꯇꯧꯔꯤꯕꯁꯤ ꯇꯕꯥꯕꯤꯒꯤ ꯃꯔꯝꯗꯅꯤ ꯍꯥꯏꯕ. ꯍꯥꯏꯕꯤꯌꯨꯅꯦ. ꯌꯦꯡꯉꯣꯏ, ꯅꯪꯅ ꯌꯥꯅꯤꯡꯂꯣꯏ ꯍꯥꯏꯕ ꯏꯅꯦꯁꯨ ꯈꯪꯏ. ꯑꯗꯨꯕꯨ ꯇꯕꯥꯕꯤꯁꯦ ꯍꯧꯖꯤꯛꯇꯤ ꯅꯝꯁꯤꯟꯗꯨꯅ ꯐꯥꯖꯤꯟꯗꯨꯅ ꯊꯝꯕ ꯌꯥꯔꯣꯏꯗꯧꯔꯤꯅꯦ. ꯃꯁꯤ ꯃꯌꯥꯝꯒꯤꯗꯃꯛ ꯀꯠꯊꯣꯛꯂꯣ ꯍꯥꯏꯕ ꯃꯇꯝꯗꯨ ꯌꯧꯔꯦ. ꯑꯩꯈꯣꯏꯅ ꯅꯝꯁꯤꯟꯗꯨꯅ ꯊꯝꯂꯨꯕꯗ ꯃꯥꯒꯤ ꯐꯤꯕꯝ ꯀꯔꯤ ꯑꯣꯏꯅꯤ? ꯅꯪꯅ ꯐꯅ ꯌꯥꯅꯤꯡꯗ꯭ꯔꯕꯁꯨ ꯇꯕꯥꯕꯤꯒꯤ ꯈꯜꯂꯒ ꯃꯥꯕꯨ ꯃꯅꯤꯡ ꯇꯝꯍꯜꯂꯨꯅꯦ. ꯂꯥꯏ ꯍꯔꯥꯎꯕꯗ ꯊꯧ ꯄꯥꯡꯗꯕ ꯌꯥꯔꯔꯣꯏ. ꯂꯥꯏꯒꯤ ꯊꯧꯒꯜ ꯇꯧꯔꯒ ꯃꯥꯒꯤ ꯃꯁꯥꯁꯦ ꯑꯩꯈꯣꯏ ꯃꯌꯥꯝꯒꯨꯝꯅ ꯐꯥꯊꯗꯨꯅ ꯂꯩꯒꯗꯧꯔꯤꯕꯅꯤ. ꯅꯠꯇ꯭ꯔꯕꯗꯤ ꯃꯉꯣꯟꯗ ꯇꯣꯡꯂꯤꯕ ꯏꯃꯥꯁꯤꯅ ꯁꯥꯎꯔꯛꯂꯕꯗꯤ ꯇꯕꯥꯕꯤꯒꯤ ꯃꯁꯥ ꯌꯥꯝꯅ ꯁꯣꯛꯂꯛꯀꯅꯤ. ꯃꯗꯨ ꯄꯨꯝꯅꯃꯛꯇꯣ ꯈꯦꯠꯇꯨꯅ ꯆꯦꯟꯕꯗꯤ ꯌꯥꯒꯅꯤ ꯊꯥꯖꯗꯦ. ꯑꯗꯨꯅ ꯅꯪꯅꯁꯨ ꯃꯌꯥꯝꯒꯤ ꯁꯦꯕꯥ ꯇꯧꯕꯅꯤ ꯈꯜꯂꯒ ꯍꯟꯗꯛꯀꯤ ꯎꯃꯪ ꯂꯥꯏ ꯍꯔꯥꯎꯕꯁꯤꯗꯒꯤ ꯍꯧꯅ ꯇꯕꯥꯕꯤꯕꯨꯁꯨ ꯁꯔꯨꯛ ꯌꯥꯕꯒꯤ ꯑꯌꯥꯕꯗꯣ ꯄꯤꯕꯤꯌꯨ. ꯊꯥꯅꯤꯜ ꯀꯔꯤꯁꯨ ꯍꯥꯏꯗꯦ. ꯃꯁꯥꯗ ꯌꯥꯅꯤꯡꯗꯕ ꯁꯥꯎꯅꯤꯡꯕ ꯃꯌꯥꯝ ꯑꯃꯗꯤ ꯐꯥꯎꯔꯤꯕꯅꯤ. ꯑꯗꯨꯕꯨ ꯍꯥꯏꯔꯤꯕ ꯋꯥꯐꯝ ꯑꯁꯤꯗ ꯀꯝꯗꯧꯅ ꯊꯤꯡꯕ ꯊꯝꯂꯨꯒꯅꯤ? ꯅꯨꯃꯤꯠ ꯑꯗꯨ ꯍꯧꯈ꯭ꯔꯗꯨꯅ ꯈꯨꯜ ꯑꯗꯨꯒꯤ ꯎꯃꯪ ꯂꯥꯏ ꯍꯔꯥꯎꯒꯗꯕ ꯃꯇꯝꯁꯨ ꯂꯥꯛꯂꯦ. ꯇꯕꯥꯕꯤ ꯂꯩꯀꯥꯏꯒꯤ ꯑꯃꯥꯏꯕꯤ ꯃꯅꯦ ꯊꯔꯣꯒꯤ ꯃꯅꯥꯛꯇ ꯂꯥꯛꯇꯨꯅ ꯖꯒꯣꯏ ꯇꯝꯂꯨꯔꯒ ꯍꯜꯂꯛꯄꯗ ꯊꯥꯅꯤꯜꯅ ꯋꯥꯐꯝ ꯑꯃ ꯍꯥꯏꯔꯛꯏ. ꯑꯩ ꯋꯥ ꯍꯥꯏꯒꯦ. ꯅꯪꯅ ꯃꯇꯝ ꯄꯨꯝꯕꯗ ꯈꯪꯖꯤꯟꯒꯗꯕꯗꯤ ꯅꯪꯁꯦ ꯅꯆꯥ ꯅꯋꯥ ꯂꯩꯔꯕꯤ ꯅꯨꯄꯤ ꯑꯃꯅꯤ. ꯏꯁꯣꯔꯒꯤ ꯃꯤꯡꯗ ꯇꯧꯔꯣꯏꯗꯕ ꯊꯕꯛ ꯇꯧꯕꯒꯤ ꯄꯥꯎ ꯇꯥꯔꯕꯗꯤ ꯑꯩꯕꯨ ꯐꯠꯇꯦ ꯍꯥꯏꯒꯅꯨ. ꯑꯩꯒꯤ ꯈꯟꯗ꯭ꯔꯕꯁꯨ ꯏꯆꯥꯁꯤꯒꯤꯗꯤ ꯈꯜꯂꯅꯤꯡꯉꯤ. ꯇꯧꯒꯗꯧꯔꯤꯕ ꯊꯕꯛꯇꯣ ꯑꯐ ꯅꯨꯡꯉꯥꯏꯒꯤ ꯊꯕꯛ ꯅꯠꯇꯦ. ꯃꯣꯏꯇꯥ, ꯑꯩꯁꯨ ꯈꯪꯏ. ꯄꯨꯝꯅꯃꯛꯁꯦ ꯑꯩꯒꯤ ꯑꯄꯥꯝꯕꯁꯨ ꯅꯠꯇꯦ. ꯄꯥꯝꯗꯦ ꯍꯥꯏꯗꯨꯅ ꯀꯔꯤꯗꯤ ꯎꯄꯥꯏ ꯂꯩ? ꯑꯩꯁꯦ ꯏꯆꯥ ꯏꯋꯥ ꯂꯩꯔꯕ ꯌꯨꯝ ꯑꯃꯒꯤ ꯌꯨꯝꯕꯨꯔꯦꯝꯕꯤꯅꯤ. ꯑꯩ ꯃꯁꯦ ꯃꯇꯝ ꯄꯨꯝꯕꯗ ꯀꯥꯎꯖꯔꯣꯏ.
ꯃꯣꯏ ꯇꯥꯅ ꯁꯨꯝꯅ ꯌꯥꯕꯤꯔꯛꯄꯁꯦ ꯑꯩ ꯌꯥꯝ ꯅꯨꯡꯉꯥꯏ꯫ ꯃꯣꯏ ꯇꯥꯒꯤ ꯚꯥꯏ ꯈꯨꯒꯗꯕ ꯊꯕꯛ ꯑꯝꯇ ꯇꯧꯖꯔꯣꯏ, ꯇꯧꯒꯦ ꯍꯥꯏꯅꯁꯨ ꯈꯟꯖꯗꯦ꯫ ꯐꯔꯦ, ꯃꯇꯝ ꯄꯨꯝꯕꯗ ꯃꯗꯨꯒꯤ ꯋꯥꯈꯜꯗꯨꯒ ꯂꯣꯏꯅꯅ ꯆꯠꯂꯨ꯫ ꯑꯩꯗꯤ ꯌꯥꯝꯅ ꯏꯖꯠ ꯂꯩꯅ ꯍꯤꯡꯕꯗꯨ ꯄꯥꯝꯃꯤ, ꯃꯤꯅ ꯏꯇꯨꯡꯗ ꯉꯥꯡꯅꯕꯗꯨ ꯑꯩ ꯄꯥꯝꯗꯦ꯫ ꯑꯁꯨꯝꯅ ꯅꯣꯡꯉꯥꯜꯂꯒ ꯇꯕꯥꯕꯤ ꯃꯄꯨꯔꯣꯏꯕꯕꯨ ꯃꯈꯣꯡ ꯁꯣꯛꯅ ꯈꯨꯔꯨꯝꯂꯦ, ꯑꯗꯨꯒ ꯃꯆꯥꯅꯨꯄꯥꯕꯨ ꯅꯨꯡꯁꯤꯅꯁꯨ ꯄꯤꯗꯨꯅ ꯃꯅꯝ ꯅꯝꯕꯤꯔꯒ ꯍꯥꯏꯔꯛꯏ, "ꯏꯃꯥꯒꯤ ꯊꯣꯏꯕ, ꯅꯪ ꯐꯖꯅ ꯂꯩꯌꯨꯀꯣ, ꯄꯥꯕꯗ ꯅꯤꯡꯉꯥꯏ ꯇꯧꯕ ꯌꯥꯗꯦꯀꯣ, ꯏꯃꯥ ꯊꯨꯅ ꯍꯜꯂꯛꯇꯣꯏꯅꯤ, ꯈꯞꯀꯅꯨꯀꯣ"꯫ "ꯏꯃꯥ, ꯑꯩꯁꯨ ꯂꯥꯛꯀꯦ"꯫ "ꯂꯥꯛꯄ ꯌꯥꯗꯦ, ꯏꯃꯥ ꯉꯟꯅ ꯍꯜꯂꯛꯇꯣꯏꯅꯤ, ꯄꯥꯕꯒ ꯅꯨꯡꯉꯥꯏꯅ ꯂꯩꯔꯝꯃꯨꯀꯣ"꯫ ꯑꯁꯨꯝꯅ ꯊꯥꯅꯤꯜꯅꯁꯨ ꯃꯆꯥꯕꯨ ꯐꯥꯖꯤꯟꯗꯨꯅ ꯊꯝꯍꯧꯔꯤ꯫ ꯇꯕꯥꯕꯤꯁꯨ ꯃꯄꯨꯔꯣꯏꯕ ꯑꯃꯗꯤ ꯃꯆꯥ ꯁꯂꯥꯏꯕꯨ ꯍꯟꯅ ꯌꯦꯡꯂꯝꯗ ꯃꯄꯤ ꯇꯩꯊꯣꯛꯇꯨꯅ ꯆꯠꯈꯤ꯫ ꯃꯥꯅ ꯆꯠꯂꯝꯗꯥꯏꯗ ꯃꯄꯨꯔꯣꯏꯕꯅ ꯌꯦꯡꯍꯧꯔꯤ ꯃꯤꯠꯌꯦꯡꯗꯨ ꯃꯥꯁꯨ ꯈꯪꯏ꯫ ꯇꯕꯥꯕꯤ ꯎꯃꯪꯂꯥꯏ ꯌꯧꯔꯦ꯫ ꯑꯍꯥꯟꯕ ꯑꯣꯏꯕꯅ ꯃꯁꯥꯗꯨ ꯏꯊꯛ ꯊꯛꯀꯠꯂꯤ꯫ ꯎꯃꯪꯂꯥꯏ ꯑꯗꯨꯒꯤ ꯆꯪꯐꯝ ꯑꯗꯨꯗ ꯉꯥꯏꯍꯥꯛ ꯄꯟꯊꯗꯨꯅ ꯃꯄꯨꯛꯅꯤꯡ ꯆꯪꯅ ꯎꯃꯪꯂꯥꯏ ꯑꯗꯨꯕꯨ ꯈꯨꯔꯨꯝꯖꯩ꯫ ꯂꯥꯏꯕꯛ 3ꯂꯛ ꯀꯠꯇꯨꯅ ꯎꯃꯪꯂꯥꯏ ꯑꯗꯨ ꯇꯝꯅ ꯈꯣꯡ ꯊꯥꯡꯖꯤꯜꯂꯤ꯫ ꯃꯐꯝ ꯑꯗꯨ ꯂꯩꯔꯝꯕ ꯅꯨꯄꯥ ꯑꯃꯥꯏꯕꯤ ꯑꯃꯁꯨ ꯂꯩꯔꯝꯃꯤ꯫ ꯄꯦꯅꯥ ꯈꯣꯡꯕ ꯑꯇꯩ ꯑꯃꯥꯏꯕꯤ ꯀꯌꯥ ꯑꯃꯁꯨ ꯂꯩꯔꯝꯃꯤ꯫ ꯊꯦꯕꯣ, ꯇꯕꯥꯕꯤ ꯑꯃꯗꯤ ꯊꯥꯔꯣꯅ ꯆꯪꯂꯛꯄꯗꯨ ꯎꯕꯗ ꯃꯈꯣꯏꯒꯤ ꯃꯅꯥꯛꯇ ꯆꯪꯁꯤꯜꯂꯛꯏ꯫ ꯊꯦꯕꯣ ꯊꯦꯛꯂꯞ ꯇꯧꯅ ꯊꯥꯔꯣꯗ ꯍꯥꯏꯔꯛꯏ, "ꯏꯅꯦ ꯊꯥꯔꯣ, ꯃꯥꯔꯣ ꯑꯅꯧꯕ ꯑꯃ ꯌꯥꯎꯅꯤꯗꯣ?" "ꯃꯥꯅꯤ ꯃꯥꯅꯤ, ꯈꯪꯅꯧꯋꯣ"꯫ "ꯑꯣ, ꯏꯅꯝꯃ ꯀꯩ ꯃꯤꯡ ꯀꯧꯒꯦ?" "ꯇꯕꯥꯕꯤ ꯀꯧꯏ, ꯅꯪꯗꯤ ꯀꯩ ꯃꯤꯡ ꯀꯧꯒꯦ?" "ꯊꯕꯥ ꯀꯧꯏ"꯫ ꯊꯥꯔꯣꯅ, "ꯊꯕꯥꯕꯨ ꯀꯧꯔꯕꯣ ꯅꯪꯒꯤ ꯅꯃꯤꯡꯁꯦ? ꯅꯍꯥꯟꯃꯨꯛꯅ ꯊꯥꯖ ꯀꯧꯏ ꯍꯥꯏꯈꯤꯗꯥꯏ?" "ꯑꯣ, ꯊꯥꯖ ꯀꯧꯔꯁꯨ ꯌꯥꯏꯌꯦ, ꯏꯌꯥꯗ ꯌꯥꯏ ꯑꯗꯨꯗꯤ꯫ ꯑꯗꯣ ꯏꯅꯝꯃ, ꯑꯁꯤꯒꯤ ꯄꯦꯅꯥ ꯈꯣꯡꯕ ꯃꯕꯨꯛꯅ ꯉꯝꯕ ꯑꯃ ꯂꯩꯔꯤꯁꯦ, ꯇꯨ ꯎꯕ꯭ꯔꯥ ꯑꯁꯤꯗꯩꯁꯦ? ꯑꯁꯤꯒꯤ ꯅꯨꯄꯥꯁꯦ ꯄꯨꯔꯥ ꯃꯍꯥꯒꯤ ꯀꯩꯅꯣꯅꯤꯀꯣ, ꯆꯦꯛꯁꯤꯜꯂꯨ, ꯅꯨꯄꯤ ꯌꯥꯝ ꯆꯣꯞꯄꯅꯤ, ꯏꯔꯥꯡ ꯌꯥꯝ ꯇꯧꯕꯅꯤ ꯁꯛꯇꯥꯁꯤꯒ"꯫ ꯇꯕꯥꯕꯤ ꯊꯦꯕꯣꯒꯤ ꯋꯥꯗꯨ ꯇꯥꯕꯗ ꯍꯩꯅꯗꯕ ꯐꯥꯎꯏ꯫ ꯃꯁꯥꯗ ꯈꯧꯇꯛꯁꯨ ꯆꯥꯏ, ꯑꯗꯨꯕꯨ ꯃꯥꯏꯊꯣꯡꯗꯗꯤ ꯀꯔꯤꯁꯨ ꯈꯟꯗꯕ ꯁꯥꯗꯨꯅ ꯂꯩ꯫ ꯊꯦꯕꯣꯒꯤ ꯋꯥꯗꯨ ꯇꯥꯕꯗ ꯊꯥꯔꯣꯅ ꯍꯥꯏꯔꯛꯏ, "ꯑꯁ ꯐꯔꯛ ꯑꯣꯟꯊꯣꯛꯅ ꯇꯥꯈ꯭ꯔꯦꯗ ꯊꯦꯕꯣ ꯅꯪꯁꯦ꯫ ꯏꯁ ꯀꯩꯅꯣ ꯊꯦꯕꯣꯕꯣ? ꯑꯩ ꯊꯦꯕꯣ ꯀꯅꯥꯅꯣ ꯈꯪꯗꯦ, ꯑꯩꯗꯤ ꯊꯕꯥꯅꯤ"꯫ "ꯍꯣꯏꯅꯦ ꯑꯗꯨꯕꯣꯕ, ꯑꯉꯥꯡꯁꯦ ꯍꯧꯖꯤꯛ ꯂꯥꯛꯄꯗ ꯉꯥꯏꯔꯤ, ꯑꯗꯨꯒꯨꯝꯕ ꯋꯥꯗꯨꯕꯨ ꯀꯅꯥꯅ ꯍꯥꯏꯅꯒꯤ, ꯃꯤ ꯍꯩꯅꯔꯝꯂꯔꯣꯏ ꯋꯥꯅꯦ"꯫ "ꯑꯣ, ꯃꯁꯛ ꯐꯖꯕꯁꯤꯗ ꯍꯥꯏꯕꯤꯔꯤꯕ, ꯑꯩꯗꯤ ꯉꯁꯥꯏꯅꯕꯨ ꯍꯥꯏꯅꯤꯡꯉꯕꯅꯤ, ꯍꯥꯟꯅ ꯍꯥꯏꯍꯧꯔꯤꯁꯤꯅ ꯐꯠꯇ꯭ꯔꯣ, ꯅꯠꯇ꯭ꯔꯣ ꯏꯅꯝꯃ?" ꯇꯕꯥꯕꯤ ꯅꯣꯛꯁꯤꯟꯅꯔꯒ, "ꯃꯥꯅꯤ". "ꯂꯥꯛꯑꯣ, ꯀꯥꯟꯅꯗꯦ, ꯉꯥꯏꯍꯥꯛ ꯂꯩꯔꯗꯤ ꯂꯥꯏ ꯂꯧꯈꯠꯄꯒꯤ ꯃꯔꯥꯡꯃꯨꯛ ꯇꯧꯅꯔꯅꯤ, ꯆꯪꯉꯁꯤ"꯫ ꯑꯁꯨꯝꯅ ꯂꯥꯏ ꯍꯔꯥꯎꯕ ꯍꯧꯈ꯭ꯔꯦ꯫ ꯇꯕꯥꯕꯤ ꯖꯒꯣꯏ ꯇꯝꯈ꯭ꯔꯕ ꯑꯣꯏꯔꯁꯨ ꯑꯍꯥꯟꯕ ꯑꯣꯏꯕꯅ ꯏꯄꯥ ꯄꯥꯈꯠꯂꯤ, ꯑꯗꯨꯕꯨ ꯃꯌꯥꯝꯒꯤ ꯃꯇꯨꯡ ꯏꯟꯗꯨꯅ ꯑꯗꯨꯃꯛ ꯁꯣꯏꯗꯅꯕꯗꯤ ꯇꯧꯏ꯫ ꯑꯁꯨꯝ ꯍꯔꯥꯎꯔꯛꯄꯅ ꯂꯥꯏ ꯂꯝꯊꯣꯛꯄ ꯅꯨꯃꯤꯠ ꯑꯗꯨꯗ ꯎꯃꯪꯂꯥꯏ ꯑꯗꯨꯅ ꯀꯣꯡꯕ ꯂꯝꯌꯦꯡꯕ ꯁꯥꯕꯜ ꯂꯝꯊꯣꯛꯄꯗꯨꯒꯤ ꯃꯥꯡꯑꯣꯏꯅꯅ ꯑꯃꯥꯏꯕ ꯑꯃꯥꯏꯕꯤ ꯀꯌꯥ ꯑꯗꯨꯅ ꯖꯒꯣꯏ ꯈꯨꯗꯦꯛꯂꯒ ꯂꯝꯖꯤꯡꯗꯨꯅ ꯆꯠꯂꯤ꯫ ꯇꯕꯥꯕꯤꯒꯤ ꯃꯅꯥꯛꯇ ꯅꯛꯁꯤꯟ ꯅꯛꯁꯤꯟ ꯄꯦꯅꯥ ꯈꯣꯡꯕ ꯊꯣꯝꯕꯅ ꯑꯁꯨꯝꯅ ꯍꯩꯅꯗꯕ ꯃꯇꯧ ꯀꯌా ꯇꯧꯔꯤ꯫ ꯇꯕꯥꯕꯤ ꯍꯩꯅꯗꯕ ꯄꯣꯛꯏ꯫ ꯃꯤꯌꯥꯝ ꯇꯤꯜꯂꯒ ꯎꯅꯊꯧ ꯇꯧꯃꯤꯟꯅꯔꯤꯕ ꯅꯨꯄꯤꯗꯨꯗ ꯑꯁꯨꯝꯅ ꯃꯤꯌꯥꯝ ꯃꯥꯡꯗ ꯐꯖꯗꯕ ꯊꯕꯛ ꯇꯧꯔꯤꯕꯁꯤꯁꯨ ꯑꯉꯛꯄꯅꯤ꯫ ꯃꯥꯅ ꯇꯧꯔꯤꯕꯗꯨ ꯃꯤꯑꯣꯏ ꯈꯔꯁꯨ ꯑꯗꯨꯃꯛ ꯎꯏ꯫ ꯑꯁꯨꯝꯅ ꯁꯨꯝ ꯑꯇꯩ ꯃꯇꯝꯗ ꯂꯥꯏꯒꯤ ꯊꯧꯒꯜ ꯇꯧꯔꯛꯄꯗ ꯄꯦꯅꯥ ꯊꯣꯝꯕ ꯇꯕꯥꯕꯤꯗ ꯀꯥ ꯍꯦꯟꯖꯤꯟꯕ ꯊꯧꯑꯣꯡ ꯀꯌꯥ ꯑꯃ ꯇꯧꯏ꯫ ꯑꯁꯨꯝꯅ ꯅꯨꯃꯤꯠ ꯑꯗꯨꯒꯤ ꯅꯨꯃꯤꯗꯥꯡ ꯑꯊꯦꯡꯕꯗ ꯂꯥꯏꯒꯤ ꯊꯧꯔꯝ ꯄꯨꯝꯕ ꯂꯣꯏꯈ꯭ꯔꯕ ꯀꯥꯟ ꯑꯗꯨꯗ ꯑꯃꯥꯏꯕ ꯑꯃꯥꯏꯕꯤ ꯄꯨꯟꯕ ꯇꯨꯝꯅ ꯍꯤꯞꯅꯈ꯭ꯔꯕ ꯃꯇꯝ ꯇꯕꯥꯕꯤ ꯇꯨꯃꯤꯟ ꯃꯃꯤꯠ ꯎꯏꯁꯤꯟꯗꯨꯅ ꯍꯤꯞꯂꯒ ꯋꯥꯈꯜ ꯀꯌꯥ ꯑꯃ ꯈꯜꯂꯤ꯫ ꯃꯤꯒꯤ ꯃꯃꯤꯠ ꯄꯦꯟꯅꯕ, ꯀꯨꯝꯍꯩ ꯅꯨꯡꯉꯥꯏꯅꯕꯁꯨ ꯇꯧꯗꯕ ꯌꯥꯗꯦ꯫ ꯏꯁꯣꯔꯒꯤ ꯊꯧꯒꯜ ꯇꯧꯕ ꯑꯣꯏꯔꯕꯁꯨ ꯀꯨꯝꯍꯩ ꯑꯃꯅꯤ, ꯃꯁꯤꯗ ꯑꯁꯦꯡꯕ ꯇꯥꯟꯖꯥ ꯌꯦꯡꯒꯗꯕꯒꯤ ꯉꯥꯏꯗꯨꯅ ꯂꯩꯔꯤꯕ ꯃꯤꯁꯨ ꯌꯥꯎꯔꯤꯕꯅꯤ꯫ ꯃꯄꯥꯒ ꯏꯆꯥꯒꯅ ꯀꯞꯇꯧꯅ ꯂꯩꯔꯝꯒꯅꯤ꯫ ꯁꯣꯝꯗꯁꯨ ꯃꯃꯥ ꯂꯩꯇꯕ ꯃꯆꯥ ꯑꯃꯒꯨꯝ ꯃꯄꯥꯅ ꯊꯕꯛ ꯁꯨꯕ ꯆꯠꯄꯗ ꯑꯉꯥꯡꯗꯨ ꯄꯨꯕꯗꯤ ꯌꯥꯗꯕꯅꯤꯅ ꯊꯪꯅꯕꯒꯤ ꯃꯇꯩ ꯃꯊꯣꯏꯕꯤ ꯍꯣꯏꯗ ꯑꯉꯥꯡ ꯑꯗꯨꯕꯨ ꯊꯅꯝꯂꯒ ꯊꯕꯛ ꯁꯨꯕ ꯆꯠꯂꯤꯕꯅꯤ꯫ ꯍꯜꯂꯛꯂꯗꯨꯅ ꯃꯆꯥꯕꯨ ꯂꯧꯁꯤꯜꯂꯒ ꯏꯃꯨꯡꯒꯤ ꯊꯕꯛꯁꯤꯡꯗꯨꯁꯨ ꯑꯃꯨꯛ ꯇꯧꯅꯕ ꯍꯣꯠꯅꯔꯤ꯫ ꯃꯁꯤꯗꯗꯤ ꯌꯨꯝ ꯑꯃ ꯄꯥꯟꯕꯗ ꯅꯨꯄꯥ ꯅꯨꯄꯤ ꯑꯅꯤ ꯆꯪꯂꯤꯕ꯫ ꯑꯁꯨꯛ ꯋꯥꯅ ꯂꯩꯔꯤꯉꯩ ꯃꯇꯝ ꯑꯗꯨꯗ ꯃꯕꯨꯛ ꯐꯠꯇꯕ, ꯁꯤꯇ꯭ꯔ ꯀꯨꯞꯇ꯭ꯔ ꯌꯦꯡꯕ ꯂꯩꯀꯥꯏꯒꯤ ꯃꯤꯑꯣꯏ ꯈꯔꯅ ꯊꯥꯅꯤꯜꯗ ꯃꯤꯋꯥ ꯉꯥꯡꯕ ꯍꯧꯔꯛꯏ ꯁꯥꯈꯤꯅ꯫ "ꯏꯕꯨꯡꯉꯣ ꯊꯥꯅꯤꯜ, ꯅꯪꯕꯨ ꯎꯃꯪꯂꯥꯏ ꯍꯔꯥꯎꯕꯒ ꯑꯃꯠꯇ ꯌꯦꯡꯕ ꯆꯠꯇꯕ꯭ꯔꯣ?" "ꯆꯠꯇꯦꯗ ꯏꯇꯩꯃ, ꯃꯃꯥꯁꯨ ꯂꯩꯇꯦ, ꯉꯥꯏꯍꯥꯛꯇ ꯆꯠꯊꯣꯛꯄ ꯁꯪꯗꯦ"꯫ "ꯐꯅ ꯆꯤꯜꯂꯁꯨ ꯍꯟꯗꯛꯀꯤ ꯍꯔꯥꯎꯕꯁꯤꯗꯤ ꯏꯕꯦꯝꯃ ꯇꯕꯥꯕꯤꯁꯨ ꯌꯥꯎꯔꯤꯕꯅꯤ, ꯅꯪꯕꯨ ꯈꯔ ꯈꯔ ꯆꯠꯂꯨ ꯌꯥꯗ꯭ꯔꯣ? ꯃꯤꯅ ꯀꯩꯀꯩꯅꯣ ꯌꯥꯝ ꯍꯥꯏꯅꯩꯅꯦ." "ꯀꯩ ꯃꯇꯥꯡꯒꯤ ꯑꯣꯏꯔꯕꯅꯣ ꯏꯇꯩꯃ?" "ꯅꯪꯅ ꯀꯔꯤ ꯈꯟꯗꯣꯏꯅꯣꯗꯤ ꯏꯇꯩꯃꯁꯨ ꯈꯪꯗꯦ, ꯅꯨꯡꯉꯥꯏꯇꯗꯅ ꯍꯥꯏꯔꯕꯅꯤ꯫ ꯃꯣꯏꯒꯤ ꯂꯥꯏꯊꯧ ꯇꯧꯃꯤꯟꯅꯔꯤꯕ ꯄꯦꯅꯥ ꯈꯣꯡꯕꯗꯣ ꯇꯕꯥꯕꯤꯒ ꯏꯔꯥꯡ ꯑꯃ ꯏꯇꯧ ꯇꯧꯅꯩ ꯍꯥꯏꯔꯤꯅꯦ꯫ ꯑꯩꯁꯨ ꯉꯔꯥꯡ ꯂꯥꯏ ꯂꯝꯊꯣꯛꯄ ꯌꯦꯡꯉꯨꯒꯦꯅ ꯉꯥꯏꯍꯥꯛ ꯆꯠꯂꯨꯕꯅꯤ꯫ ꯃꯈꯣꯏ ꯑꯃꯥꯏꯕ ꯑꯃꯥꯏꯕꯤꯒꯒꯤ ꯏꯔꯥꯡꯗꯣ ꯃꯤꯠ ꯅꯥꯕꯗ ꯑꯃꯨꯛ ꯇꯣꯏꯕ,
ꯌꯦꯡꯅꯤꯡꯗꯗꯅ ꯍꯜꯂꯛꯏ ꯍꯣꯏ ꯇꯕꯥꯕꯤꯕꯨꯗꯤ ꯀꯩꯁꯨ ꯇꯧꯔꯝ ꯑꯗꯨꯏꯁꯨ ꯃꯈꯣꯏꯒꯤ ꯃꯑꯣꯡꯗꯣ ꯀꯌꯥ ꯍꯩꯅꯗꯦ ꯑꯁꯤꯒꯤ ꯑꯃꯥꯏꯕꯤ ꯊꯔꯣ ꯍꯥꯏꯕ꯭ꯔꯥ ꯑꯗꯨꯁꯨꯅꯤ ꯑꯍꯜ ꯏꯑꯣꯏ ꯑꯣꯏꯈꯩ ꯃꯃꯤꯠ ꯃꯅꯥꯒꯗꯨꯅ ꯀꯨꯞꯐꯦꯠ ꯀꯥꯐꯦꯠ ꯇꯧꯔꯗꯅ ꯄꯦꯅꯥ ꯈꯣꯡꯕꯗꯨꯗ ꯏꯔꯥꯡ ꯇꯧꯔꯤꯕ ꯈꯪꯗꯦ ꯍꯥꯏꯕꯤꯔꯤꯁꯤ ꯍꯣꯏ ꯐꯔꯦ ꯏꯇꯩꯃ ꯑꯩ ꯌꯦꯡꯉꯒꯦ ꯑꯁꯤ ꯍꯥꯏꯗꯨꯅ ꯊꯥꯅꯤꯜ ꯃꯁꯥꯗ ꯁꯥꯎꯅꯤꯡꯕ ꯑꯃ ꯐꯥꯎꯅ ꯆꯠꯈ꯭ꯔꯦ ꯁꯣꯝꯗ ꯑꯃꯥꯏꯕꯤ ꯃꯁꯦꯟ ꯄꯨꯟꯗꯨꯅ ꯋꯥꯔꯤ ꯁꯥꯔꯤ ꯑꯃꯥꯏꯕꯤ ꯍꯥꯏꯕꯁꯤꯗ ꯊꯦꯕꯣꯁꯨ ꯌꯥꯎꯔꯤꯕꯅꯤ ꯏꯆꯦ ꯃꯌꯥꯝ ꯑꯩꯁꯦ ꯀꯩꯗꯧꯔꯕꯅꯣ ꯈꯪꯗꯦ ꯍꯟꯗꯛ ꯃꯔꯛꯁꯦ ꯂꯥꯏ ꯇꯣꯡꯕꯒ ꯂꯣꯏꯅ ꯀꯥꯎꯈ꯭ꯔꯕ ꯀꯩꯅꯣꯝ ꯇꯧꯔꯦ ꯑꯃꯨꯛꯇꯪ ꯇꯣꯡꯉꯗꯤ ꯀꯌꯥꯝ ꯅꯨꯡꯉꯥꯏꯅꯤ ꯁꯨꯛꯇꯣꯡ ꯍꯦꯛ ꯇꯣꯡꯗꯦꯕ ꯂꯣꯏꯕꯨ ꯂꯣꯏꯁꯤꯜꯂꯛꯇꯧꯔꯦꯃꯤ ꯍꯣꯔꯦꯟꯗꯤ ꯃꯁꯥꯅ ꯇꯣꯡꯉꯛꯄ ꯉꯥꯏꯗꯕꯤꯗ ꯑꯩꯅ ꯍꯦꯛꯇ ꯇꯣꯡꯈꯠꯂ ꯇꯧꯅꯤ ꯊꯥꯔꯣꯅ ꯍꯦꯔꯥ ꯊꯦꯕꯣ ꯂꯥꯏ ꯇꯣꯡꯕꯕꯨ ꯅꯨꯡꯉꯥꯏꯕ ꯊꯕꯛ ꯇꯧꯅ ꯅꯪ ꯍꯦꯛ ꯉꯥꯡꯇꯣꯔꯛꯄꯁꯤ ꯃꯥꯏꯕ ꯃꯊꯣꯡ ꯑꯝꯇ ꯍꯦꯛ ꯆꯥꯗꯦ ꯑꯣꯏꯕ ꯏꯁ ꯀꯩꯒꯤ ꯃꯊꯣꯡ ꯆꯥꯗꯕ ꯃꯥꯏꯕꯤ ꯑꯣꯏꯔꯒ ꯂꯥꯏ ꯑꯃꯨꯛꯐꯥꯎ ꯇꯣꯡꯗ꯭ꯔꯗꯤ ꯃꯤꯅ ꯀꯩ ꯍꯥꯏꯅꯈꯤꯗꯣꯏꯅꯣ ꯏꯅꯝꯃ ꯇꯕꯥꯕꯤꯁꯤꯅ ꯄꯪꯇꯣꯡꯗ ꯇꯣꯡꯈꯠꯂꯛꯏ ꯃꯣꯏꯅ ꯀꯔꯝꯍꯥꯏꯅ ꯇꯧꯕꯅꯣ ꯈꯪꯗꯦ ꯊꯥꯔꯣꯅ ꯃꯥꯒ ꯅꯪꯒꯗꯤ ꯀꯥꯏ ꯃꯥꯟꯅꯔꯅꯤ ꯃꯤꯗꯤ ꯀꯨꯏꯗ꯭ꯔꯤꯕꯅꯦ ꯑꯔꯤꯕꯤ ꯅꯪꯒꯗꯤ ꯈꯦꯠꯅꯕ ꯇꯥꯕꯅꯤ ꯏꯁ ꯑꯩꯕ ꯀꯌꯥꯝ ꯂꯤꯔꯗꯅ ꯂꯩꯁꯥꯕꯤ ꯐꯔꯛꯇ ꯉꯥꯏꯖꯔꯤ ꯏꯕꯦꯝꯃ ꯑꯉꯥꯎꯕꯁꯤꯗꯤ ꯑꯩꯅ ꯍꯥꯏꯗꯤ ꯃꯗꯨ ꯅꯠꯇꯦꯅꯦ ꯅꯪꯅ ꯏꯁꯣꯔ ꯊꯧꯒꯜ ꯐꯪꯂꯛꯂꯤꯕꯁꯦ ꯀꯨꯏꯔꯦꯗꯅ ꯇꯕꯥꯕꯤꯗꯤ ꯍꯟꯗꯛꯇꯅꯕꯨ ꯑꯍꯥꯟꯕꯅꯤ ꯃꯁꯥꯗ ꯅꯧꯅ ꯁꯥꯗꯣꯡꯂꯛꯄꯒꯤ ꯈꯔ ꯇꯣꯏꯅ ꯗꯨꯛ ꯇꯧꯈꯤꯅꯤ ꯑꯗꯨꯒ ꯅꯪꯗꯤ ꯃꯁꯥꯅ ꯇꯣꯡꯉꯛꯄꯁꯨ ꯅꯠꯇꯦ ꯅꯪꯅ ꯅꯝꯗꯅ ꯆꯪꯖꯕꯅꯦ ꯃꯁꯤꯒꯤ ꯋꯥꯔꯤꯁꯦ ꯍꯧꯗꯣꯔꯛꯀꯅꯨꯅ ꯍꯟꯖꯤꯟ ꯍꯥꯏꯈ꯭ꯔꯕꯅꯦꯕ ꯑꯩꯇ ꯁꯤꯖꯅꯤꯡꯉꯦ ꯍꯥꯏꯔꯤꯁꯤ ꯑꯗꯨꯕꯨ ꯀꯔꯤ ꯀꯥꯏꯒꯦ ꯏꯈꯪ ꯈꯪꯅꯔꯒ ꯂꯩꯔ ꯋꯥꯗꯨ ꯑꯣ ꯏꯅꯝꯃ ꯇꯕꯥꯕꯤꯗꯤ ꯈꯪꯉꯝꯃꯣꯏ ꯃꯥꯁꯨ ꯈꯪꯖꯁꯅꯨ ꯀꯩꯅꯣ ꯀꯔꯤ ꯀꯥꯏꯒꯦ ꯏꯀꯥꯏꯌꯦ ꯑꯗꯣ ꯏꯅꯝꯃ ꯅꯪ ꯉꯔꯥꯡ ꯑꯍꯤꯡ ꯀꯞꯄꯤꯗꯣ ꯀꯩꯒꯤꯅꯣ ꯇꯕꯥꯕꯤ ꯃꯈꯣꯏꯒꯤ ꯋꯥꯔꯤꯗꯨ ꯇꯥꯔꯒ ꯅꯣꯛꯇꯨꯅ ꯂꯩꯔꯝꯕꯅꯤ ꯊꯦꯕꯣꯟꯅ ꯑꯗꯨꯝ ꯍꯪꯂꯛꯄꯗꯨꯗ ꯀꯩꯁꯨ ꯇꯧꯗꯦꯗ ꯋꯥ ꯂꯣꯠꯀꯅꯨꯗ ꯑꯩꯈꯣꯏ ꯃꯁꯦꯟ ꯂꯩꯃꯤꯟꯅꯕꯗ ꯋꯥ ꯂꯣꯠꯅꯒꯨꯝꯁꯤ ꯑꯩꯒꯤꯁꯨ ꯁꯤꯒꯤ ꯍꯅꯨꯕꯤꯁꯤꯅ ꯍꯥꯏꯗꯣꯔꯛꯏꯗꯨꯅꯤ ꯀꯩꯁꯨ ꯅꯠꯇꯦꯗ ꯏꯆꯥꯗꯣ ꯅꯤꯡꯁꯤꯡꯂꯛꯄ ꯏꯁ ꯑꯗꯨꯒꯤ ꯑꯣꯏꯔꯦ ꯀꯩꯁꯨ ꯈꯜꯂꯨꯅꯨ ꯏꯕꯦꯝꯃ ꯑꯍꯥꯟꯕ ꯑꯣꯏ ꯇꯧꯔꯤꯅꯤ ꯅꯪꯅ ꯈꯪꯗ꯭ꯔꯤꯕꯒꯤꯅꯤ ꯃꯥꯒꯤ ꯅꯨꯄꯥꯗꯣ ꯁꯤꯟꯐꯝꯁꯤ ꯌꯥꯝ ꯄꯥꯝꯗꯕꯅꯤ ꯑꯩꯅ ꯍꯥꯏꯃꯟꯕꯗꯒꯤ ꯌꯥꯔꯛꯏꯅꯤ ꯌꯥꯅꯤꯡꯗꯅꯒ ꯌꯥꯕ ꯅꯠꯇꯦ ꯊꯕꯛ ꯁꯨꯕꯁꯨ ꯆꯠꯂꯤꯕꯅꯤ ꯑꯉꯥꯡ ꯑꯄꯤꯛꯄꯗꯨꯁꯨ ꯃꯄꯥꯗꯨꯒ ꯇꯔꯛ ꯂꯩꯍꯧꯔꯤꯅꯤ ꯎꯃꯪ ꯂꯥꯏꯁꯤꯅ ꯈꯔ ꯅꯛꯅ ꯂꯩꯔꯗꯤ ꯍꯦꯛ ꯐꯕ ꯀꯅꯥꯅ ꯅꯨꯡꯉꯥꯏꯗꯣꯏꯅꯣ ꯑꯩꯁꯤꯅ ꯀꯃꯥꯏꯅ ꯇꯧꯕꯅꯣ ꯈꯪꯗꯦ ꯏꯃꯥ ꯏꯄꯥꯒ ꯑꯃꯠꯇ ꯂꯩꯇꯕꯗꯧꯅ ꯀꯔꯤꯝꯇ ꯍꯦꯛ ꯅꯤꯡꯁꯤꯡꯗꯦ ꯑꯣꯏꯕ ꯑꯩꯒꯤꯗꯤ ꯂꯥꯏꯕꯨꯡꯗꯕꯨ ꯍꯦꯛ ꯂꯥꯛꯑꯕ ꯑꯗꯨꯒ ꯖꯒꯣꯏꯒ ꯁꯥꯈ꯭ꯔꯕ ꯂꯣꯏꯖꯔꯦ ꯑꯗꯨꯒꯤ ꯃꯊꯛꯇ ꯂꯥꯏꯒ ꯑꯃꯨꯛꯇꯪ ꯇꯣꯡꯁꯤꯜꯂꯛꯄꯗꯨꯅꯤ ꯑꯩꯅ ꯌꯥꯝ ꯅꯨꯡꯉꯥꯏꯖꯔꯤꯁꯦ ꯑꯗꯨꯏꯅꯤ ꯊꯔꯣ ꯑꯩ ꯃꯃꯥꯡꯒꯤ ꯍꯔꯥꯎꯕꯗ ꯑꯃꯨꯛꯇꯪ ꯇꯣꯡꯉꯛꯄꯗꯣ ꯑꯗꯨꯗꯤ ꯑꯁꯦꯡꯕꯅꯤꯍꯦ ꯅꯣꯏꯅꯗꯤ ꯊꯥꯖꯔꯣꯏ ꯇꯣꯡꯖꯟꯅꯕꯒ ꯅꯠꯇꯦꯀꯣ ꯅꯪ ꯑꯃ ꯂꯥꯏ ꯇꯣꯡꯕ ꯁꯥꯕꯗꯅꯦ ꯋꯥꯖꯔꯕꯅꯤ ꯅꯪꯅ ꯐꯅ ꯍꯥꯏꯔꯁꯨ ꯑꯩꯅ ꯂꯣꯏꯅ ꯈꯪꯉꯤ ꯑꯩꯁꯦ ꯑꯃꯥꯏꯕꯤ ꯊꯥꯔꯣꯅꯤꯅꯦ ꯀꯅꯥꯅ ꯀꯔꯤ ꯇꯧꯔꯤ ꯀꯅꯥꯅ ꯑꯁꯦꯡꯕꯅꯣ ꯀꯅꯥꯅ ꯁꯦꯡꯗꯕꯅꯣ ꯂꯣꯏꯅ ꯈꯪꯂꯤꯕꯅꯤ ꯇꯜꯂꯤꯍꯦ ꯃꯤꯅ ꯑꯁꯦꯡꯕꯅꯤ ꯍꯥꯏꯔꯒ ꯑꯁꯨꯝꯅ ꯊꯦꯕꯣ ꯃꯥꯅ ꯃꯌꯥꯝꯒꯤ ꯀꯨꯝꯍꯩ ꯑꯣꯏꯗꯨꯅ ꯂꯩꯔꯤ ꯑꯗꯨꯕꯨ ꯇꯕꯥꯕꯤꯗꯤ ꯅꯨꯃꯤꯗꯥꯡꯒꯤ ꯃꯇꯝꯗ ꯃꯤꯄꯨꯝ ꯈꯨꯗꯤꯡꯅ ꯇꯨꯝꯅ ꯍꯤꯞꯅꯈ꯭ꯔ ꯃꯇꯝꯗ ꯃꯄꯨꯔꯣꯏꯕ ꯃꯆꯥꯕꯨ ꯑꯗꯨꯃꯛ ꯅꯤꯡꯁꯤꯡꯉꯤ ꯑꯗꯨꯕꯨ ꯍꯟꯗꯛꯇꯤ ꯃꯄꯨꯔꯣꯏꯕꯅ ꯑꯌꯥꯕ ꯄꯤꯔꯛꯂꯕꯅꯤ ꯈꯟꯗꯨꯅ ꯑꯃꯨꯛꯁꯨ ꯄꯦꯟꯊꯣꯛꯆꯩ ꯑꯁꯨꯝ ꯇꯧꯔꯛꯄꯅ ꯂꯥꯏ ꯍꯔꯥꯎꯕꯁꯨ ꯂꯣꯏꯈ꯭ꯔꯦ ꯊꯥꯅꯤꯜꯁꯨ ꯑꯃꯨꯛꯇꯪꯗꯤ ꯇꯕꯥꯕꯤꯒꯤ ꯃꯇꯧ ꯌꯦꯡꯕ ꯆꯠꯀꯦ ꯈꯟꯅ ꯑꯗꯨꯃꯛ ꯌꯦꯡꯗꯅ ꯍꯔꯥꯎꯕꯗꯨ ꯂꯣꯏꯈ꯭ꯔꯦ ꯇꯕꯥꯕꯤꯁꯨ ꯃꯌꯨꯝꯗ ꯍꯜꯂꯛꯂꯦ ꯉꯁꯤꯗꯤ ꯍꯔꯥꯎ ꯃꯆꯥ ꯑꯃꯗꯤ ꯃꯄꯨꯔꯣꯏꯕꯕꯨ ꯀꯧꯗꯨꯅ ꯆꯪꯂꯛꯏ ꯏꯕꯨꯡꯉꯣ ꯁꯂꯥꯏ ꯀꯥꯏꯗ ꯂꯩꯒꯦ ꯏꯃꯥ ꯂꯥꯛꯑꯦ ꯃꯣꯏꯇꯥ ꯊꯥꯅꯤꯜ ꯏꯃꯨꯡꯗꯒꯤ ꯊꯣꯛꯂꯛꯏ ꯑꯗꯨꯒ ꯁꯥꯎꯅ ꯇꯕꯥꯕꯤꯗ ꯀꯩꯁꯨ ꯍꯥꯏꯗ ꯌꯦꯡꯗꯨꯅ ꯂꯩ ꯇꯕꯥꯕꯤ ꯍꯔꯥꯎꯅ ꯍꯜꯂꯛꯄꯗꯨ ꯃꯄꯨꯔꯣꯏꯕꯒꯤ ꯃꯇꯧꯗꯨꯗ ꯈꯧꯇꯛ ꯆꯥꯅ ꯂꯦꯞꯄꯤ ꯑꯗꯨꯒ ꯇꯞꯅ ꯍꯥꯏꯔꯛꯏ ꯃꯥꯅ ꯐꯪꯂꯛꯄ ꯁꯦꯜꯗꯨ ꯄꯨꯊꯣꯛꯇꯨꯅ ꯃꯣꯏꯇꯥ ꯇꯨ ꯁꯦꯜ ꯐꯪꯂꯛꯏ ꯊꯥꯅꯤꯜ ꯇꯕꯥꯕꯤꯒꯤ ꯁꯦꯜꯗꯨ ꯂꯥꯛꯇꯅ ꯂꯪꯊꯣꯛꯂꯒ ꯍꯥꯏꯔꯛꯏ ꯀꯩꯒꯤ ꯁꯦꯜ ꯅꯨꯄꯥ ꯅꯍꯥ ꯀꯌꯥ ꯑꯃ ꯄꯨꯟꯗꯨꯅ ꯏꯔꯥꯡ ꯀꯩꯊꯦꯜ ꯀꯥꯎꯔꯒ ꯐꯪꯂꯛꯄ ꯁꯦꯜꯕꯨ ꯑꯩꯉꯣꯟꯗ ꯀꯩꯒꯤ ꯁꯤꯟꯅꯔꯤꯕ ꯀꯩꯒꯤ ꯌꯨꯝꯗ ꯂꯩꯅꯣ ꯄꯦꯅꯥ ꯈꯣꯡꯕꯗꯨꯒꯤ ꯃꯇꯨꯡ ꯏꯟꯗꯨꯅ ꯆꯠꯈ꯭ꯔꯣ ꯌꯥꯗ꯭ꯔꯣ ꯀꯩꯅꯣ ꯃꯣꯏꯇꯥꯅ ꯍꯥꯏꯕꯤꯔꯤꯕꯗꯨꯕꯣ ꯀꯅꯥꯒꯤ ꯏꯔꯥꯡ ꯀꯩꯊꯦꯜ ꯀꯅꯥꯒꯤ ꯄꯦꯅꯥ ꯈꯣꯡꯕ ꯑꯩ ꯀꯅꯥꯁꯨ ꯈꯪꯗꯦ ꯑꯩꯅ ꯆꯠꯂꯤꯕꯗꯨꯗꯤ ꯑꯩꯒꯤ ꯏꯊꯧ ꯄꯥꯡꯊꯣꯛꯄ ꯆꯠꯄꯅꯤ ꯑꯁꯨꯛ ꯀꯨꯏꯅ ꯅꯨꯡꯁꯤꯅꯔꯛꯇꯨꯅ ꯌꯨꯝꯕꯥꯟꯃꯤꯟꯅꯔꯕ ꯑꯗꯨꯗꯁꯨ ꯅꯠꯇꯅ ꯅꯨꯡꯁꯤꯔꯕ ꯏꯆꯥ ꯅꯨꯄꯥ ꯑꯃꯁꯨ ꯐꯪꯖꯔꯕ ꯑꯗꯨꯒ ꯑꯩꯒꯤ ꯄꯨꯛꯆꯦꯜꯕꯨ ꯈꯪꯕ ꯉꯝꯕꯤꯗꯕ ꯑꯩꯅ ꯀꯔꯤ ꯑꯍꯦꯟꯕ ꯑꯃꯒꯤꯗꯃꯛ ꯀꯔꯝꯕ ꯂꯤꯆꯠ ꯆꯠꯇꯣꯔꯤꯕꯒꯦ ꯑꯗꯨꯝꯅ ꯍꯥꯏꯕꯤꯒꯅꯨ ꯇꯥꯕ ꯅꯨꯡꯉꯥꯏꯖꯗꯦ ꯅꯪꯅ ꯇꯧꯕ ꯊꯕꯛ ꯈꯨꯗꯤꯡꯃꯛ ꯑꯩ ꯂꯣꯏꯅ ꯈꯪꯉꯤ ꯑꯩꯅ ꯈꯪꯂꯝꯂꯣꯏ ꯈꯜꯂꯤꯔꯣ ꯏꯃꯥ ꯏꯄꯥ ꯌꯥꯎꯗ ꯍꯤꯡꯂꯛꯄ ꯄꯨꯟꯁꯤꯅꯤ ꯅꯥꯏꯇꯣꯝ ꯂꯩꯔꯛꯑꯦ ꯍꯥꯏꯗꯅ ꯀꯅꯥꯗꯁꯨ ꯌꯦꯠꯂꯨꯗꯦ ꯅꯤꯔꯒꯁꯨ ꯆꯥꯔꯛꯇꯦ ꯃꯤꯅ ꯉꯥꯡꯅꯕ ꯌꯥꯕ ꯊꯕꯛꯁꯨ ꯇꯧꯔꯛꯇꯦ ꯑꯩꯒꯤ ꯏꯆꯥꯒꯤ ꯃꯐꯝꯗꯁꯨ ꯑꯃꯨꯕ ꯀꯥꯂꯤ ꯇꯩꯁꯤꯟꯅꯤꯡꯗꯦ ꯁꯦꯡꯅ ꯍꯥꯏꯔꯕꯗ ꯅꯪ
ꯌꯨꯝꯁꯤꯗ ꯂꯩꯔꯅꯨ ꯑꯩ ꯏꯆꯥꯒꯗꯃꯛ ꯂꯩꯔꯒꯦ ꯋꯥꯐꯝ ꯑꯁꯤ ꯍꯥꯏꯒꯦ ꯈꯟꯗꯨꯅ ꯅꯪ ꯍꯜꯂꯛꯄ ꯉꯥꯏꯔꯝꯕꯅꯤ ꯅꯪꯒꯤ ꯑꯄꯥꯝꯕ ꯂꯣꯏꯅ ꯇꯧꯈ꯭ꯔꯣ ꯑꯩ ꯌꯦꯠꯂꯔꯣꯏ ꯇꯕꯥꯕꯤ ꯊꯥꯅꯤꯜꯗ ꯃꯨꯟꯅ ꯌꯦꯡꯗꯨꯅ ꯃꯄꯤ ꯇꯞꯅ ꯁꯤꯟꯊꯔꯒ ꯍꯥꯏꯔꯛꯏ ꯑꯗꯨꯔ ꯅꯪꯒꯤ ꯊꯃꯣꯏ ꯑꯩꯕꯨ ꯄꯨꯟꯁꯤꯒꯤ ꯏꯟꯊꯣꯛꯄ ꯉꯝꯂꯗ꯭ꯔꯥ ꯍꯥꯏꯌꯨ ꯑꯩꯕꯨ ꯄꯨꯟꯁꯤꯁꯤꯃꯒꯤ ꯏꯟꯊꯣꯛꯄ ꯉꯝꯂꯗ꯭ꯔꯣ ꯉꯝꯒꯅꯤ ꯄꯨꯟꯁꯤ ꯆꯨꯞꯄ ꯃꯔꯝ ꯑꯃꯅ ꯋꯥꯈꯜ ꯂꯩꯅꯥ ꯑꯣꯏꯗꯨꯅ ꯂꯩꯈꯤꯒꯗꯕꯒꯤ ꯃꯍꯨꯠ ꯑꯩ ꯄꯨꯝꯅꯃꯛ ꯉꯝꯂꯅꯤ ꯏꯆꯥꯒꯤꯗꯃꯛꯇꯁꯨ ꯅꯪ ꯀꯔꯤꯁꯨ ꯈꯟꯕꯤꯔꯛꯂꯅꯨ ꯑꯩꯅ ꯃꯄꯥ ꯑꯃ ꯑꯣꯏꯅ ꯄꯨꯝꯅꯃꯛ ꯉꯝꯅꯕ ꯍꯣꯠꯅꯒꯅꯤ ꯅꯪꯒꯤ ꯑꯄꯥꯝꯕ ꯊꯕꯛꯇꯨꯁꯨ ꯑꯗꯨꯃꯛ ꯃꯈꯥ ꯇꯥꯅ ꯇꯧꯖꯔꯨ ꯑꯩꯒꯤ ꯌꯨꯝꯁꯤꯗꯗꯤ ꯑꯣꯏꯊꯣꯛꯂꯔꯣꯏ ꯅꯪꯅ ꯈꯜꯂꯤꯕ ꯄꯨꯝꯕꯗꯨꯅ ꯆꯨꯝꯂꯦ ꯍꯥꯏꯅ ꯅꯤꯡꯂꯕꯗꯤ ꯐꯔꯦ ꯑꯩ ꯆꯠꯂꯒꯦ ꯑꯗꯨꯕꯨ ꯂꯥꯟꯗꯕ ꯑꯩꯒꯤꯁꯨ ꯏꯁꯣꯔ ꯂꯩꯔꯤ ꯑꯩꯅ ꯂꯥꯟꯗꯕꯃꯛꯇ ꯑꯣꯏꯔꯕꯗꯤ ꯑꯩꯒꯤ ꯏꯆꯥ ꯑꯩꯒꯤ ꯏꯊꯥꯅꯨꯡꯗ ꯆꯦꯠꯅ ꯀꯣꯟꯕ ꯐꯪꯕ ꯑꯣꯏꯖꯒꯦꯀꯣ ꯑꯩꯅ ꯇꯧꯔꯤꯕ ꯄꯨꯝꯕꯁꯤꯁꯨ ꯇꯧꯅꯤꯡꯗꯨꯅ ꯇꯧꯈꯤꯕꯗꯤ ꯅꯠꯇꯦ ꯑꯗꯨꯒ ꯁꯤꯟꯐꯝ ꯑꯁꯤꯗ ꯆꯪꯂꯦ ꯍꯥꯏꯗꯨꯅ ꯑꯃꯣꯠꯄ ꯂꯝꯆꯠ ꯆꯠꯂꯝꯒꯅꯤ ꯍꯥꯏꯕꯗꯤ ꯂꯥꯟꯒꯅꯤ ꯐꯔꯦ ꯑꯩ ꯆꯠꯂꯒꯦ ꯅꯨꯄꯤ ꯑꯣꯏꯕꯤ ꯑꯩꯈꯣꯏꯗꯤ ꯑꯁꯦꯡꯕ ꯌꯨꯝ ꯂꯩꯇꯦ ꯌꯨꯝ ꯑꯁꯤꯗ ꯑꯩꯒꯤ ꯑꯁꯦꯡꯕ ꯌꯨꯝꯐꯝꯅꯤ ꯈꯟꯗꯨꯅ ꯂꯥꯛꯈ꯭ꯔꯕꯅꯤꯀꯣ ꯑꯗꯨꯕꯨ ꯌꯨꯝꯕꯥ ꯑꯃ ꯑꯣꯏꯔꯤꯕ ꯅꯪꯅ ꯑꯩꯕꯨ ꯆꯠꯈ꯭ꯔꯣ ꯍꯥꯏꯗꯨꯅ ꯇꯥꯜꯂꯕꯅꯤꯅ ꯑꯩꯅ ꯀꯔꯝꯅ ꯄꯟꯊꯗꯨꯅ ꯂꯩꯒꯅꯤ ꯑꯩ ꯆꯠꯂꯨꯈꯤꯒꯦ ꯑꯩꯒꯤ ꯊꯃꯣꯏ ꯃꯁꯛ ꯈꯪꯕꯤꯔꯛꯂꯕ ꯀꯥꯟꯗ ꯑꯩꯕꯨ ꯅꯤꯡꯁꯤꯡꯕꯤꯔꯛꯎꯀꯣ ꯑꯁꯤ ꯍꯥꯏꯗꯨꯅ ꯇꯕꯥꯕꯤ ꯅꯤꯡꯉꯝꯗꯅ ꯆꯠꯈ꯭ꯔꯦ ꯃꯇꯣꯝꯇꯁꯨ ꯋꯥꯔꯧꯖꯩ ꯃꯥꯒꯤ ꯄꯨꯟꯁꯤꯁꯦ ꯊꯥꯅꯤꯜ ꯅꯨꯄꯤ ꯌꯥꯎꯗ ꯃꯇꯣꯝꯇꯅ ꯌꯨꯝ ꯑꯗꯨ ꯄꯥꯟꯕꯗꯤ ꯉꯝꯕ ꯅꯠꯇꯕꯅꯤꯅ ꯃꯆꯥꯅꯨꯄꯥ ꯑꯄꯤꯛꯄꯗꯨꯒꯤ ꯈꯜꯂꯒ ꯅꯨꯄꯤ ꯑꯃ ꯄꯨꯁꯤꯜꯂꯛꯂꯦ ꯃꯥꯅ ꯇꯧꯕꯗꯤ ꯌꯥꯏ ꯂꯥꯟꯁꯨ ꯂꯥꯟꯗꯕ ꯇꯕꯥꯕꯤꯕꯨꯅ ꯃꯥꯒꯤ ꯋꯥꯈꯜꯅ ꯁꯥꯒꯠꯄ ꯐꯠꯇ ꯋꯥꯈꯜ ꯑꯗꯨꯅ ꯉꯝꯈꯤꯗꯨꯅ ꯍꯦꯛꯇꯃꯛ ꯇꯥꯟꯊꯣꯛꯄꯤꯈꯤꯕꯅꯤ ꯑꯗꯨꯒ ꯉꯁꯤꯅ ꯃꯥꯅ ꯑꯣꯏꯅ ꯅꯨꯄꯤ ꯑꯇꯣꯝꯕꯤ ꯊꯤꯔꯛꯂꯦ ꯇꯕꯥꯕꯤ ꯊꯥꯅꯤꯜꯅ ꯅꯨꯄꯤ ꯑꯃ ꯄꯨꯔꯛꯇꯨꯅ ꯂꯩꯃꯤꯟꯅꯔꯦ ꯇꯥꯕꯗ ꯑꯁꯨꯛꯀꯤ ꯃꯇꯤꯛ ꯅꯨꯡꯉꯥꯏꯇꯕ ꯍꯥꯏꯕꯗꯨ ꯑꯣꯏꯔꯦ ꯑꯩꯅ ꯀꯔꯤ ꯂꯥꯜꯂꯨꯕꯒꯤꯅꯣ ꯑꯁꯨꯛ ꯋꯥꯕ ꯆꯩꯅꯥꯁꯦ ꯏꯐꯝꯗ ꯄꯤꯕꯤꯔꯤꯕ ꯃꯥꯒꯤ ꯑꯄꯥꯝꯕ ꯂꯝꯕꯤꯗ ꯆꯠꯇꯦ ꯍꯥꯏꯗꯨꯅ ꯑꯩꯕꯨ ꯏꯟꯊꯣꯛꯂꯒ ꯑꯇꯣꯞꯄ ꯑꯃꯕꯨ ꯄꯨꯁꯤꯜꯂꯛꯄ ꯉꯝꯕ ꯑꯩꯅ ꯇꯧꯗꯣꯏꯁꯤꯕꯨ ꯀꯔꯤꯅꯣ ꯏꯃꯥ ꯑꯩ ꯌꯥꯝ ꯋꯥꯔꯦ ꯑꯩꯒꯤ ꯏꯆꯥꯗꯨꯅ ꯀꯝꯗꯧꯅ ꯂꯩꯔꯝꯒꯗꯧꯔꯤꯕꯅꯣ ꯃꯥꯒꯤꯁꯦ ꯎꯁꯤꯠꯇꯕꯅꯤ ꯃꯥꯏꯕꯤ ꯑꯣꯏꯕꯁꯤꯕꯨ ꯑꯣꯏꯅꯤꯡꯗꯨꯅ ꯑꯣꯏꯔꯤꯕ꯭ꯔꯣ ꯃꯥꯏꯕꯤ ꯑꯣꯏꯔꯒ ꯀꯔꯤ ꯑꯀꯥꯏꯕ ꯂꯩꯔꯒꯦ ꯃꯤꯅ ꯇꯧꯅꯗꯕ ꯊꯕꯛꯂꯣ ꯁꯤꯕꯨ ꯃꯥꯒꯤ ꯋꯥꯈꯜꯗꯨꯗ ꯄꯨꯔꯥ ꯀꯔꯤꯅꯣꯃꯅꯤ ꯈꯜꯂꯤꯁꯦ ꯎꯁꯤꯠꯃꯟꯗꯦ ꯂꯥꯎ ꯆꯠꯁꯤ ꯏꯃꯥꯒ ꯆꯠꯁꯦ ꯑꯩ ꯇꯧꯒꯦ ꯆꯠꯂꯔꯣꯏꯁꯤ ꯃꯥꯅ ꯐꯔꯦ ꯈꯟꯗꯨꯅ ꯇꯧꯔꯤꯕꯅꯤ ꯑꯩꯈꯣꯏꯅ ꯆꯠꯂꯨꯔꯕꯁꯨ ꯑꯩꯈꯣꯏꯒꯤ ꯋꯥ ꯀꯔꯤꯁꯨ ꯇꯥꯕꯤꯔꯣꯏ ꯑꯗꯨꯕꯨ ꯏꯆꯥꯗꯨꯗꯤ ꯃꯃꯥ ꯑꯩꯒꯤ ꯅꯥꯛꯇ ꯊꯝꯅꯤꯡꯉꯦꯕ ꯑꯉꯥꯡꯗꯨ ꯀꯝꯗꯧꯅ ꯂꯩꯔꯝꯗꯣꯏꯅꯣ ꯕꯦꯝꯃ ꯀꯞꯀꯅꯨꯁꯦ ꯏꯃꯥꯒ ꯆꯠꯇꯨꯅ ꯏꯁꯨꯗ ꯂꯧꯔꯨꯁꯤ ꯑꯉꯥꯡ ꯍꯥꯏꯁꯤꯗꯤ ꯃꯃꯥꯒ ꯂꯩꯒꯗꯕꯅꯤ ꯑꯁꯨꯝꯅ ꯇꯕꯥꯕꯤ ꯃꯃꯥ ꯃꯦꯝꯃꯒ ꯇꯧꯗꯨꯅ ꯑꯉꯥꯡ ꯂꯧꯕ ꯂꯥꯛꯏ ꯑꯩꯒꯤ ꯏꯆꯥꯅꯤ ꯏꯆꯥꯁꯤ ꯌꯣꯛꯄꯤꯅꯕ ꯃꯃꯥꯅꯤ ꯑꯩꯅ ꯄꯨꯔꯛꯂꯤꯕꯁꯤ ꯎꯈꯤꯕ ꯌꯥꯔꯣꯏ ꯏꯆꯥꯒꯤꯗꯃꯛ ꯅꯣꯏꯅ ꯋꯥꯕꯤꯌꯨ ꯍꯥꯏꯗꯤ ꯀꯩꯅꯣ ꯅꯪꯅ ꯍꯥꯏꯗꯣ ꯑꯉꯥꯡꯁꯤ ꯃꯃꯥꯒꯤ ꯃꯐꯝꯗ ꯁꯤꯟꯅꯒꯗꯕꯅꯤ ꯅꯪꯅ ꯏꯆꯥꯒꯤ ꯑꯁꯣꯟꯕ ꯇꯟꯖꯥ ꯌꯦꯡꯂꯒ ꯑꯇꯣꯞꯄ ꯅꯨꯄꯤ ꯄꯥꯝꯕꯒꯤꯗꯃꯛ ꯏꯆꯥꯕꯨ ꯇꯥꯟꯊꯣꯔꯛꯈꯤꯕ ꯅꯠꯇ꯭ꯔꯣ ꯏꯁꯨꯗꯨ ꯄꯤꯔꯣ ꯅꯪꯒꯤ ꯅꯨꯄꯤ ꯑꯇꯣꯝꯕꯤꯁꯤꯒ ꯅꯨꯡꯉꯥꯏꯅ ꯂꯩꯖꯍꯧ ꯏꯃꯥ ꯃꯥꯅ ꯃꯆꯥ ꯅꯨꯡꯁꯤꯕ ꯈꯪꯗꯕꯈꯩ ꯑꯍꯤꯡ ꯅꯨꯡꯊꯤꯜ ꯈꯪꯗ ꯅꯨꯄꯥ ꯅꯍꯥꯒ ꯒꯥꯒꯥ ꯇꯧꯅꯕ ꯆꯠꯈ꯭ꯔꯒ ꯏꯆꯥ ꯃꯇꯣꯝꯇ ꯂꯩꯍꯧꯕꯗꯨꯗꯤ ꯏꯃꯥ ꯍꯣꯏꯅ ꯎꯕꯤꯈꯤꯕ꯭ꯔꯥ ꯃꯄꯥ ꯍꯣꯏꯅ ꯌꯨꯝꯁꯤꯗ ꯇꯔꯛ ꯇꯔꯛ ꯂꯩꯍꯧꯔꯤꯕꯅꯤ ꯏꯆꯥꯁꯤꯅ ꯇꯧꯔꯤꯕꯁꯦ ꯇꯧꯅꯤꯡꯗꯅ ꯇꯧꯔꯤꯕꯔꯣ ꯍꯣꯏ ꯐꯔꯦꯅꯦ ꯃꯥ ꯂꯥꯏ ꯍꯔꯥꯎꯕ ꯆꯠꯂꯦ ꯑꯗꯨꯕꯨ ꯅꯨꯄꯥ ꯅꯍꯥꯒ ꯏꯔꯥꯡ ꯇꯧꯕ ꯍꯥꯏꯗꯨꯗꯤ ꯍꯥꯏꯒꯅꯤ ꯑꯩꯒꯤ ꯏꯆꯥꯅ ꯑꯗꯨꯝꯅ ꯇꯧꯒꯗꯕ ꯅꯠꯇꯦ ꯋꯥꯈꯜꯅ ꯁꯥꯒꯠꯄ ꯃꯊꯣꯡ ꯃꯔꯝ ꯈꯪꯗꯕ ꯋꯥꯈꯜꯗꯨꯅꯅꯦ ꯃꯗꯨꯅ ꯃꯥꯡꯗ ꯊꯝꯂꯦ ꯍꯥꯏꯔꯒ ꯅꯪꯅ ꯑꯇꯣꯞꯄ ꯅꯨꯄꯤ ꯊꯤꯔꯛꯂꯤꯕꯁꯤꯗꯤ ꯑꯆꯨꯝꯕꯔꯥ ꯃꯁꯤꯗꯤ ꯑꯩꯒꯤ ꯌꯨꯝꯕꯥ ꯀꯥꯏꯗꯅꯕ ꯁꯤꯟꯖꯕꯅꯤ ꯃꯃꯥ ꯌꯥꯎꯗꯅ ꯏꯆꯥꯁꯤ ꯀꯝꯗꯧꯅ ꯌꯣꯛꯀꯗꯧꯔꯤꯕꯅꯣ ꯑꯄꯣꯛꯄꯤ ꯃꯃꯥꯕꯨꯅ ꯃꯤꯔꯥꯏꯔꯒ ꯑꯇꯣꯞꯄ ꯂꯝꯂꯥꯟꯕꯤ ꯑꯃꯗ ꯅꯆꯥꯁꯤ ꯌꯣꯛꯍꯟꯅꯤ ꯈꯜꯂꯤꯕ ꯅꯪꯒꯤ ꯋꯥꯈꯜꯗꯣ ꯑꯉꯛꯄꯅꯤ ꯏꯆꯥꯕꯨꯅ ꯅꯠꯇꯕ ꯃꯔꯥꯜ ꯁꯤꯖꯤꯟꯕꯤꯔꯦ ꯑꯗꯨꯒ ꯅꯪꯒꯤ ꯅꯅꯥꯛꯇ ꯑꯇꯣꯝꯕꯤ ꯑꯣꯏꯅ ꯂꯥꯛꯄ ꯉꯝꯂꯤꯕ ꯅꯨꯄꯤꯁꯤꯕꯨꯅ ꯃꯄꯨꯔꯣꯏꯕ ꯅꯤꯡꯕꯤꯅꯤ ꯍꯥꯏꯗꯨꯅ ꯈꯜꯂꯤꯕꯔꯣ ꯃꯁꯤꯗ ꯈꯨꯠ ꯊꯤꯡꯖꯤꯟꯕꯒꯤ ꯃꯊꯧ ꯇꯥꯗꯦ ꯃꯈꯣꯏꯅ ꯌꯥꯔꯅꯤ ꯂꯦꯡꯕꯤꯈ꯭ꯔꯣ ꯑꯩ ꯃꯤꯒꯤ ꯃꯃꯥꯡꯗ ꯌꯥꯝ ꯐꯖꯗ꯭ꯔꯦ ꯐꯩ ꯌꯦꯡꯕ ꯇꯥꯔꯦꯗꯅ ꯅꯪꯅ ꯐꯔꯦ ꯈꯟꯅ ꯊꯥꯡꯖꯤꯜꯂꯤꯕ ꯈꯣꯡꯐꯝꯁꯦ ꯀꯌꯥ ꯀꯨꯏꯅ ꯆꯠꯀꯤ ꯌꯦꯡꯕ ꯇꯥꯕꯅꯤ ꯏꯃꯥ ꯏꯕꯨꯡꯉꯣ ꯄꯨꯈꯤꯁꯤ ꯄꯨꯔꯣꯏ ꯃꯥ ꯀꯌꯥ ꯀꯨꯏꯅ ꯏꯁꯨꯁꯦ ꯃꯃꯤꯠꯇꯒꯤ ꯃꯄꯤ ꯁꯤꯟꯊꯥꯗꯅ ꯊꯝꯕ ꯉꯝꯒꯦ ꯂꯥꯎ ꯆꯠꯁꯤ ꯏꯃꯥꯒꯤ ꯕꯨꯡꯉꯣ ꯀꯩꯁꯨ ꯈꯪꯖꯗ꯭ꯔꯤꯕ ꯅꯪꯕꯨ
ꯃꯌꯥꯝꯒꯤ ꯈꯨꯠꯂꯥꯏ ꯑꯣꯏꯅ ꯁꯤꯖꯤꯟꯅꯔꯗ꯭ꯔꯣ ꯇꯧꯔꯤꯁꯤꯕꯣ? ꯕꯦꯝꯃ, ꯏꯁꯨꯁꯦ ꯏꯁꯨ ꯅꯨꯡꯁꯤ, ꯑꯗꯨꯕꯨ ꯃꯤꯁꯤꯡꯁꯦ ꯌꯥꯝ ꯎꯁꯤꯠꯃꯟꯗꯦ. ꯃꯥꯅ ꯅꯨꯡꯉꯥꯏꯅꯦ ꯈꯜꯂꯤꯕ ꯋꯥꯈꯜ ꯑꯁꯤ ꯀꯔꯤ ꯑꯣꯏꯔꯛꯀꯦ ꯍꯥꯏꯕꯗꯨ ꯌꯦꯡꯁꯤ. ꯂꯥꯎ ꯆꯠꯁꯤ. ꯅꯪꯅ ꯂꯥꯟꯗꯕꯃꯛꯇ ꯑꯣꯏꯔꯕꯗꯤ ꯏꯁꯨꯕꯨ ꯅꯪꯒꯤ ꯅꯈꯨꯠꯇ ꯁꯣꯏꯗꯅ ꯇꯥꯔꯛꯈꯤ. ꯑꯁꯤ ꯍꯥꯏꯗꯨꯅ ꯃꯦꯝꯃꯅ ꯇꯕꯥꯕꯤꯕꯨ ꯄꯨꯗꯨꯅ ꯆꯠꯈꯤ. ꯑꯁꯨꯝꯅ ꯁꯨꯝ ꯂꯩꯔꯛꯄꯅ ꯍꯥꯏꯕꯒ ꯇꯧꯕꯒ ꯊꯥꯅꯤꯜꯒꯤ ꯅꯨꯄꯤ ꯑꯇꯣꯝꯕꯤ ꯃꯨꯛꯇꯥꯔꯩ ꯂꯤꯆꯠ ꯑꯃ ꯆꯠꯄ ꯍꯧꯔꯛꯏ. ꯍꯥꯟꯅꯗꯒꯤ ꯃꯨꯛꯇꯥꯔꯩ ꯃꯋꯥꯁꯦ ꯅꯥꯏ ꯅꯥꯏꯕ ꯅꯨꯄꯤꯅꯤ ꯑꯣꯏꯔꯛꯂꯤꯕꯁꯤ. ꯃꯥꯒꯤ ꯅꯨꯄꯤꯕꯨꯅ ꯀ꯭ꯔꯛ ꯌꯦꯡꯁꯤꯟꯗꯨꯅ ꯃꯔꯥꯜ ꯁꯤꯖꯤꯟꯗꯨꯅ ꯇꯥꯟꯊꯣꯛꯈꯤꯕ, ꯑꯗꯨꯒ ꯃꯥꯅ ꯃꯊꯣꯡ ꯃꯔꯝ ꯈꯪꯗꯕ ꯅꯨꯄꯤ ꯑꯃꯕꯨ ꯍꯦꯛꯇꯃꯛ ꯏꯔꯥꯏ ꯂꯥꯏꯅ ꯊꯥꯖꯕ ꯊꯝꯗꯨꯅ ꯌꯨꯝ ꯑꯗꯨꯗ ꯃꯥꯒꯤ ꯅꯨꯄꯤꯅ ꯍꯥꯏꯗꯨꯅ ꯄꯨꯁꯤꯜꯂꯛꯄ. ꯅꯨꯄꯥꯅꯤ ꯉꯝꯃꯤ ꯍꯥꯏꯗꯨꯅ ꯑꯗꯨꯝꯅ ꯇꯧꯔꯨꯕꯒꯤ ꯃꯍꯩ ꯑꯣꯏꯅ ꯉꯁꯤꯗꯤ ꯊꯥꯅꯤꯜꯒꯤ ꯏꯃꯨꯡ ꯀꯥꯡꯈꯣꯡ ꯁꯥꯏ. ꯅꯨꯄꯤ ꯑꯃ ꯑꯣꯏꯔꯒ ꯑꯣꯛꯇ ꯂꯤꯆꯠ ꯆꯠꯄ, ꯑꯃꯝ ꯃꯊꯦꯡ ꯐꯥꯎ ꯅꯨꯄꯤ ꯅꯪꯅ ꯀꯨꯏꯆꯠ ꯆꯠꯂꯤꯕꯁꯤ ꯀꯔꯤ ꯊꯕꯛꯅꯣ ꯍꯥꯏꯕꯅꯤ? ꯑꯩꯒꯤꯁꯨ ꯏꯊꯧ ꯂꯩꯌꯦ. ꯅꯣꯏ ꯈꯛꯇꯔꯣ ꯊꯕꯛ ꯂꯩꯔꯤꯁꯦ? ꯃꯤꯒꯤ ꯄꯨꯟꯁꯤꯗ ꯈꯨꯠ ꯌꯥꯝ ꯊꯤꯡꯖꯤꯟꯕꯤꯔꯛꯀꯅꯨ. ꯂꯩꯐꯝ ꯊꯣꯛꯄꯗꯃꯛ ꯂꯩꯕꯤꯌꯨ. ꯑꯩꯅ ꯆꯠꯄꯗ ꯌꯥꯝ ꯊꯤꯡꯕꯒꯤ ꯃꯊꯧꯁꯨ ꯇꯥꯗꯦ. ꯑꯩꯅꯗꯤ ꯅꯪ ꯑꯃ ꯂꯩꯌꯦꯅ ꯏꯆꯥ ꯄꯤꯛꯄꯁꯦ ꯊꯅꯝꯂꯒ ꯆꯠꯂꯤ. ꯍꯜꯂꯛꯄꯗꯅ ꯅꯪꯁꯨ ꯂꯩꯔꯝꯃꯔꯣꯏ. ꯑꯩꯅ ꯍꯜꯂꯛꯄꯗ ꯑꯉꯥꯡꯁꯦ ꯊꯤꯕ ꯃꯈꯣꯏꯁꯦ ꯆꯠꯅꯔꯅꯤ. ꯅꯠꯇꯦ, ꯑꯉꯥꯡꯁꯦ ꯐꯠꯇ ꯅꯨꯡꯗ ꯊꯣꯛꯂꯕꯗꯤ ꯀꯔꯤꯅꯣꯕ ꯑꯣꯏꯗꯣꯏꯁꯦ? ꯑꯩꯅ ꯀꯩ ꯃꯔꯝꯒꯤ ꯅꯆꯥꯗꯣ ꯁꯦꯟꯅꯔꯒ ꯂꯩꯗꯣꯏꯕ? ꯃꯥꯕꯨ ꯑꯩꯒꯤ ꯏꯆꯥꯔꯣ? ꯗꯔꯀꯥꯔ ꯇꯥꯗꯦ. ꯃꯃꯥ ꯂꯥꯛꯄꯗꯨꯗ ꯄꯤꯊꯣꯛꯈꯣ ꯌꯥꯗ꯭ꯔꯣ? ꯑꯁꯨꯛ ꯌꯥꯝꯅ ꯁꯦꯟꯅꯔꯥꯡ ꯑꯣꯏꯗꯣꯏ ꯁꯔꯨꯛꯄꯨꯗꯤ. ꯃꯨꯛꯇꯥꯔꯩ, ꯅꯪ ꯃꯐꯝ ꯑꯁꯤꯗ ꯏꯆꯥꯒꯤ ꯃꯃꯥ ꯁꯛꯅ ꯂꯩꯔꯒꯦ ꯍꯥꯏꯅ ꯂꯥꯛꯈꯤꯕꯅꯤꯀꯣ? ꯑꯩꯅ ꯇꯕꯥꯕꯤꯕꯨ ꯌꯨꯝ ꯑꯁꯤꯗꯒꯤ ꯇꯥꯟꯊꯣꯛꯈ꯭ꯔꯤꯕꯗꯨꯁꯨ ꯅꯪ ꯃꯔꯝ ꯈꯪꯂꯤꯕꯅꯤ. ꯑꯗꯨ ꯑꯩꯗꯤ ꯅꯪꯒꯤ ꯅꯨꯄꯤ ꯑꯍꯜꯅ ꯂꯥꯏꯕꯨꯡꯗ ꯑꯍꯤꯡ ꯌꯥꯔꯦꯛꯂꯒ ꯃꯆꯥ ꯃꯋꯥ ꯅꯤꯡꯗꯈꯩ ꯂꯩꯊꯣꯛꯄꯗꯨꯗꯤ ꯅꯠꯇꯦꯗꯅ. ꯑꯩꯗꯤ ꯌꯨꯝꯗꯗꯤ ꯍꯟꯕꯤꯔꯛꯏꯁꯤꯅꯤ. ꯃꯥꯗꯤ ꯅꯪꯗꯧꯅ ꯑꯣꯛꯇꯕ ꯂꯤꯆꯠ ꯆꯠꯇꯦ. ꯑꯣ, ꯅꯪꯅ ꯍꯥꯏꯅꯤꯡꯂꯤꯁꯦ ꯑꯩꯁꯤ ꯑꯣꯛꯇꯕ ꯂꯤꯆꯠ ꯆꯠꯂꯦ ꯁꯤꯅꯤꯅꯦ? ꯑꯩ ꯂꯣꯏꯅ ꯈꯪꯕꯖꯥꯠꯅꯤ. ꯅꯪꯅ ꯇꯧꯕ ꯊꯕꯛ ꯈꯨꯗꯤꯡꯃꯛ ꯃꯤꯅ ꯍꯥꯏꯔꯛꯄ ꯉꯥꯛꯇꯁꯨ ꯅꯠꯇꯅ ꯏꯃꯤꯠꯃꯛꯁꯤꯗ ꯎꯔꯕꯅꯤ. ꯉꯁꯥꯏ ꯅꯨꯄꯥ ꯑꯃꯒ ꯆꯠꯈꯤꯕꯗꯨꯁꯨ ꯏꯃꯤꯠꯁꯤꯗ ꯎꯍꯧꯔꯤꯕꯅꯤ. ꯃꯨꯛꯇꯥꯔꯩ ꯄꯥꯈꯠꯄꯒꯤ ꯃꯍꯨꯠ ꯎꯁꯤꯠꯇꯅ ꯍꯥꯏꯔꯛꯏ. ꯎꯔꯕ ꯅꯠꯇ꯭ꯔꯣ? ꯑꯗꯨ ꯀꯩꯗꯧꯔꯕ? ꯊꯥꯅꯤꯜ ꯁꯥꯎꯅꯤꯡꯕꯅ ꯂꯣꯏꯔꯦ. ꯈꯨꯠ ꯍꯦꯛ ꯊꯥꯔꯨꯕꯁꯨ ꯉꯝꯗ ꯃꯀꯦꯠ ꯆꯤꯛꯇꯨꯅ ꯈꯥꯡꯉꯤ. ꯑꯩꯅ ꯄꯥꯝꯗ꯭ꯔꯦ, ꯍꯩꯅꯗ꯭ꯔꯦ ꯍꯥꯏꯗꯨꯅ ꯇꯥꯟꯊꯣꯛꯈꯤꯕ ꯃꯍꯥꯛꯇꯣ ꯅꯪꯒꯨꯝꯕꯗꯤ ꯂꯝꯀꯦꯠꯄꯤ ꯑꯣꯏꯗꯦ. ꯅꯪꯒꯨꯝꯕ ꯅꯨꯄꯤꯁꯤ ꯑꯣꯏꯔꯝꯒꯅꯤ ꯈꯪꯂꯝꯂꯕꯗꯤ ꯍꯟꯅꯐꯥꯎ ꯌꯦꯡꯂꯝꯂꯣꯏ. ꯑꯗꯨꯛ ꯇꯨꯀꯠꯆꯕ, ꯅꯆꯥ ꯅꯋꯥ ꯃꯁꯛ ꯈꯪꯗꯕ. ꯌꯥꯔꯦ, ꯆꯠꯈ꯭ꯔꯣ. ꯌꯨꯝꯁꯤꯗ ꯃꯈꯥ ꯇꯥꯅ ꯂꯩꯔꯗꯣ. ꯅꯪꯅ ꯌꯨꯝꯁꯤ ꯂꯩꯕꯗ ꯂꯦꯝꯖꯅꯤꯡꯉꯥꯏ ꯑꯝꯇ ꯂꯩꯇꯦ. ꯐꯔꯦ ꯀꯩꯅꯣ, ꯑꯩꯅ ꯍꯦꯟꯅ ꯂꯩꯅꯤꯡꯗꯦ. ꯏꯁꯥꯒꯁꯦ ꯑꯅꯝ ꯑꯍꯥꯁꯨꯏ. ꯌꯨꯝꯅꯦꯅ ꯖꯤꯕ ꯑꯝꯇ ꯍꯦꯛ ꯂꯩꯇꯦ. ꯏꯇꯣꯝꯗ ꯈꯨꯅꯨ ꯈꯣꯡꯕꯗꯧ ꯂꯩꯕꯗꯣ ꯄꯥꯝꯕꯝꯅꯤꯅ ꯈꯟꯕ꯭ꯔꯣ? ꯂꯩꯖꯅꯤꯡꯗꯦ ꯏꯕꯨꯡꯉꯣ. ꯅꯪꯒꯨꯝꯕꯁꯤꯗꯤ ꯅꯇꯨ ꯃꯥꯏꯕꯤꯗꯨꯒ ꯂꯩꯃꯤꯟꯅꯔꯒ ꯄꯛꯆꯒꯗꯕꯅꯤ. ꯈꯨꯅꯨꯡ ꯆꯪꯗꯅ ꯑꯗꯨꯝ ꯂꯩꯍꯧꯔꯣ ꯅꯄꯨꯟꯁꯤꯗꯣ. ꯌꯥꯔꯦ, ꯋꯥ ꯃꯈꯥ ꯇꯥꯔꯅꯨ. ꯈꯨꯠ ꯌꯥꯎꯅꯔꯛꯇ꯭ꯔꯤꯉꯩꯗ ꯌꯥꯝ ꯊꯨꯅ ꯆꯠꯍꯧꯔꯣ. ꯏꯋꯥ ꯑꯗꯨꯝ ꯅꯥꯏꯊꯣꯛꯈꯤꯒꯦ. ꯐꯅꯗꯨꯝ ꯐꯔꯦ. ꯑꯁꯤ ꯍꯥꯏꯗꯨꯅ ꯃꯨꯛꯇꯥꯔꯩ ꯑꯃꯝꯕꯗꯨꯗ ꯑꯀꯤꯕ ꯑꯝꯇ ꯌꯥꯎꯗ ꯆꯠꯈꯤ. ꯊꯥꯅꯤꯜ ꯃꯥꯒꯤ ꯄꯨꯟꯁꯤꯁꯤ ꯇꯧꯔꯤꯕꯁꯤ ꯀꯔꯤꯅꯣ ꯈꯟꯗꯨꯅ ꯂꯩꯍꯧꯏ. ꯑꯩꯅ ꯇꯧꯔꯤꯕꯁꯤꯕꯨ ꯀꯔꯤꯅꯣ? ꯀꯩꯁꯨ ꯅꯠꯇꯕ ꯋꯥꯍꯧ ꯑꯃꯗꯒꯤ ꯀꯔꯤꯁꯨ ꯂꯟꯖꯗꯕꯤ ꯃꯥꯕꯨ ꯑꯩꯅ ꯌꯨꯝ ꯑꯁꯤꯗꯒꯤ ꯇꯥꯟꯊꯣꯛꯈ꯭ꯔꯒ ꯃꯐꯝ ꯃꯔꯥꯡ ꯈꯪꯗꯕꯤ ꯅꯨꯄꯤ ꯑꯃꯕꯨ ꯑꯩꯒꯤ ꯅꯨꯄꯤꯅꯤ ꯍꯥꯏꯗꯨꯅ ꯂꯧꯁꯤꯜꯂꯨꯕ. ꯑꯩꯁꯤ ꯍꯤꯡꯕꯗ ꯃꯇꯤꯛ ꯆꯥꯔꯤꯕ꯭ꯔꯥ? ꯃꯥꯅ ꯑꯣꯏꯅꯤꯡꯗꯨꯅ ꯑꯣꯏꯈꯤꯕꯁꯨ ꯅꯠꯇꯦ. ꯑꯩꯅ ꯄꯥꯝꯗꯦ ꯍꯥꯏꯗꯨꯅ ꯃꯥꯕꯨꯗꯤ ꯌꯨꯝ ꯑꯁꯤꯗꯒꯤ ꯇꯥꯟꯊꯣꯛꯄꯤꯈ꯭ꯔꯦ. ꯑꯗꯨꯕꯨ ꯃꯥꯗꯤ ꯀꯝꯗꯧꯅ ꯂꯩꯔꯝꯒꯅꯤ? ꯑꯋꯥꯕ ꯑꯃꯒꯤ ꯃꯊꯛꯇ ꯑꯋꯥꯕ ꯑꯃꯕꯨ ꯑꯩꯕꯨ ꯃꯉꯣꯟꯗ ꯑꯃꯨꯛ ꯍꯥꯏꯖꯕ ꯉꯝꯈꯤꯗ꯭ꯔꯥ? ꯑꯩꯅ ꯃꯉꯣꯟꯗ ꯈꯜꯂꯨꯔꯤꯕ ꯋꯥꯈꯜ ꯄꯨꯝꯕ ꯑꯆꯨꯝꯕ ꯅꯠꯇꯦ. ꯃꯥꯗꯤ ꯊꯃꯣꯏ ꯁꯦꯡꯕ ꯑꯆꯨꯝꯕ ꯆꯠꯄ ꯅꯨꯄꯤꯅꯤ. ꯑꯩ ꯈꯪꯉꯤ. ꯃꯤꯅ ꯈꯔ ꯍꯥꯏꯖꯤꯟ ꯇꯝꯁꯤꯜꯂꯛꯄꯗꯨꯅ ꯑꯁꯦꯡꯕꯅꯤ ꯈꯜꯂꯒ ꯑꯩꯅ ꯄꯨꯝꯅꯃꯛ ꯄꯥꯡꯊꯣꯛꯂꯨꯕꯅꯤ. ꯑꯄꯤꯛꯄ ꯏꯁꯥꯁꯤꯅ ꯀꯝꯗꯧꯕ? ꯑꯩ ꯏꯀꯥꯏꯕ ꯌꯥꯗꯦ. ꯃꯥꯕꯨ ꯆꯠꯇꯨꯅ ꯀꯧꯔꯨꯒꯦ. ꯌꯥꯔꯛꯇ꯭ꯔꯕꯁꯨ ꯃꯈꯣꯡ ꯄꯥꯏꯗꯨꯅ ꯍꯥꯏꯖꯒꯅꯤ. ꯑꯁꯤ ꯈꯟꯗꯨꯅ ꯅꯣꯡꯍꯦꯛ ꯉꯥꯟꯕꯒ ꯊꯥꯅꯤꯜ ꯇꯕꯥꯕꯤꯒꯤ ꯃꯌꯨꯝꯗ ꯂꯥꯛꯏ. ꯑꯗꯨꯛ ꯊꯤꯅ ꯅꯆꯤꯟꯗꯨꯅ ꯉꯥꯡꯈꯤꯕꯗꯨ ꯀꯥꯎꯔꯕ꯭ꯔꯣ? ꯏꯆꯥꯁꯤꯅ ꯃꯆꯥ ꯀꯥꯏꯅꯕꯒꯤ ꯃꯩꯆꯥꯛꯅ ꯑꯍꯤꯡ ꯀꯌꯥꯅ ꯇꯨꯝꯈꯤꯗꯕ. ꯆꯥꯕꯣꯏ ꯆꯥꯗꯕꯣꯏ ꯀꯌꯥꯝ ꯋꯥꯅ ꯂꯦꯟꯈꯤꯕ. ꯅꯨꯄꯤ ꯑꯇꯣꯝꯕꯤꯗꯨꯒ ꯅꯨꯡꯉꯥꯏꯅ ꯑꯗꯨꯝ ꯂꯩꯈꯣ ꯌꯥꯗ꯭ꯔꯣ? ꯀꯔꯤꯒꯤꯕꯨ ꯀꯥꯏꯍꯧꯒꯦ ꯈꯜꯂꯤꯅꯣ? ꯏꯃꯥ, ꯅꯆꯥ ꯌꯥꯝ ꯂꯥꯟꯈ꯭ꯔꯦ. ꯃꯤꯅ ꯍꯥꯏꯖꯤꯟ ꯇꯝꯁꯤꯜꯂꯛꯄ ꯋꯥꯗꯨꯕꯨ ꯊꯥꯖꯗꯨꯅ ꯐꯠꯇ ꯋꯥꯈꯜ ꯈꯜꯂꯨꯔꯦ. ꯈꯟꯊꯍꯧꯗ ꯃꯤꯀꯨꯞꯇ ꯑꯩꯒꯤ ꯄꯨꯟꯁꯤꯒꯤ ꯈꯣꯡꯊꯥꯡꯁꯨ ꯁꯣꯏꯔꯨꯔꯦ. ꯏꯃꯥ, ꯅꯆꯥꯕꯨ ꯑꯃꯨꯛꯇ ꯉꯥꯛꯄꯤꯌꯨ. ꯇꯕꯥꯕꯤꯕꯨ ꯅꯆꯥꯗ ꯁꯤꯟꯅꯕꯤꯌꯨ. ꯑꯩ ꯃꯇꯨꯡꯗ ꯇꯕꯥꯕꯤꯅ ꯅꯨꯡꯉꯥꯏꯔꯣꯏꯗꯕ ꯊꯕꯛ ꯑꯝꯇ ꯇꯧꯔꯔꯣꯏ. ꯇꯕꯥꯕꯤꯅ ꯑꯩꯒꯤ ꯄꯨꯟꯁꯤꯕꯨ ꯐꯥꯒꯤꯅꯤ ꯍꯥꯏꯅ ꯈꯟꯕ꯭ꯔꯥ? ꯇꯥꯟꯊꯣꯛꯅꯤꯡꯂꯦ ꯇꯥꯟꯊꯣꯛꯄ, ꯀꯧꯁꯤꯟꯅꯤꯡꯂꯦ ꯀꯧꯁꯤꯟꯕ. ꯑꯩꯒꯤ ꯃꯄꯣꯛꯁꯤ ꯂꯥꯏ ꯐꯗꯤꯕꯤꯔꯥ? ꯏꯁꯣꯔ ꯃꯥꯇꯁꯨ ꯅꯠꯇꯅ ꯅꯈꯣꯏꯅꯁꯨ ꯑꯩꯕꯨ ꯑꯣꯠꯄꯅꯤ. ꯏꯆꯥ ꯏꯋꯥꯅ ꯀꯣꯟꯗꯨꯅ ꯅꯨꯡꯁꯤꯗꯅ ꯂꯩꯒꯗꯕ ꯃꯇꯝꯁꯤꯗ ꯏꯁꯣꯔ ꯃꯥꯅ ꯑꯩꯕꯨ ꯁꯦꯠꯅ ꯈꯥꯏꯅꯍꯟꯕꯤꯕꯅꯤ. ꯑꯩ ꯋꯥꯔꯧ. ꯅꯈꯣꯏ ꯂꯣꯏꯅ ꯑꯩꯅ ꯋꯥꯔꯧ. ꯑꯩꯁꯨ ꯏꯆꯥ ꯅꯨꯡꯁꯤꯕ ꯃꯁꯛ ꯈꯪꯉꯦ. ꯑꯩꯁꯦ ꯃꯃꯥꯅꯦ. ꯃꯃꯥ ꯑꯃꯅ ꯃꯆꯥꯕꯨ ꯀꯌꯥꯝ ꯅꯨꯡꯁꯤꯒꯦ ꯍꯥꯏꯕꯁꯦ
ꯅꯈꯣꯏꯅꯗꯤ ꯈꯪꯂꯣꯏꯌꯦ ꯇꯕꯥꯕꯤ ꯅꯪꯅ ꯍꯥꯏꯅꯤꯡꯕ ꯍꯥꯏꯌꯨ ꯆꯩꯅꯤꯡꯕ ꯆꯩꯌꯨ ꯑꯗꯨꯕꯨ ꯑꯩ ꯅꯉꯣꯟꯗ ꯂꯥꯜꯂꯦ ꯍꯥꯏꯖꯒꯦ ꯑꯩꯕꯨ ꯑꯃꯨꯛꯇ ꯉꯥꯛꯄꯤꯌꯨ ꯑꯩꯅ ꯇꯧꯈꯤꯕ ꯑꯔꯥꯟꯕꯁꯤꯡꯗꯣ ꯏꯁꯥꯗ ꯌꯥꯗ ꯂꯥꯜꯂꯦ ꯍꯥꯏꯖꯒꯦ ꯅꯪꯒꯤ ꯂꯝꯕꯤꯗ ꯑꯌꯦꯠꯄꯁꯨ ꯄꯤꯔꯔꯣꯏ ꯂꯥꯎ ꯆꯠꯂꯁꯤ ꯄꯨꯈꯤꯕ ꯌꯥꯏ ꯏꯁꯥꯗ ꯐꯪꯈꯤꯕ ꯆꯩꯅꯥꯗꯣ ꯃꯃꯥꯒꯤ ꯐꯝꯗꯁꯨ ꯉꯁꯤ ꯐꯥꯎ ꯂꯩ ꯅꯨꯄꯤ ꯑꯃ ꯑꯣꯏꯅ ꯅꯨꯄꯤ ꯑꯃꯒꯤ ꯑꯋꯥꯕ ꯈꯪꯉꯦ ꯅꯨꯄꯥ ꯅꯣꯏꯅ ꯃꯤꯅꯨꯡꯁꯤ ꯌꯥꯎꯗꯕ ꯁꯥ ꯑꯃꯒꯨꯝ ꯏꯁꯥꯗ ꯇꯨꯍꯠꯄꯤꯕꯗꯤ ꯈꯛ ꯌꯥꯔꯦ ꯆꯠꯈ꯭ꯔꯣ ꯇꯥꯊꯤ ꯉꯥꯡꯂꯛꯇ꯭ꯔꯤꯉꯩ ꯌꯥꯝ ꯊꯨꯅ ꯆꯠꯈ꯭ꯔꯣ ꯏꯃꯥ ꯅꯆꯥꯅ ꯍꯥꯏꯖꯔꯤꯁꯦ ꯑꯃꯨꯛꯇꯗꯤ ꯌꯥꯕꯤꯌꯨ ꯅꯁꯥꯕꯨ ꯑꯃꯨꯛꯇ ꯉꯥꯛꯄꯤꯌꯨ ꯇꯕꯥꯕꯤꯕꯨ ꯏꯐꯝꯗ ꯁꯤꯟꯅꯕꯤꯌꯨ ꯋꯥ ꯃꯈꯥ ꯇꯥꯔꯛꯀ ꯅꯪ ꯂꯩꯍꯧꯈꯤꯗ꯭ꯔꯥ ꯑꯁꯤ ꯍꯥꯏꯗꯨꯅ ꯃꯦꯝꯃ ꯇꯕꯥꯕꯤꯒꯤ ꯃꯈꯨꯠ ꯄꯥꯏꯗꯨꯅ ꯆꯤꯡꯂꯒ ꯆꯪꯈ꯭ꯔꯦ ꯊꯥꯅꯤꯜꯁꯨ ꯍꯥꯏꯖꯕ ꯌꯥꯕ ꯍꯥꯏꯖꯔꯕ ꯃꯇꯨꯡ ꯌꯥꯗ꯭ꯔꯕꯗ ꯅꯤꯡꯉꯝꯗꯅ ꯍꯟꯈ꯭ꯔꯦ ꯑꯗꯨꯕꯨ ꯇꯕꯥꯕꯤ ꯃꯆꯥ ꯃꯋꯥꯕꯨ ꯅꯨꯡꯁꯤꯕ ꯀꯧꯕꯅꯤꯅ ꯃꯥꯅꯗꯤ ꯊꯥꯅꯤꯜꯕꯨ ꯃꯊꯃꯣꯏꯗ ꯉꯥꯛꯄꯤꯕ ꯉꯝꯈ꯭ꯔꯕꯅꯤ ꯃꯆꯤꯟ ꯑꯗꯨ ꯄꯦꯟꯗꯕꯒꯤ ꯉꯥꯡꯖꯔꯕꯁꯨ ꯏꯃꯥ ꯑꯩ ꯆꯠꯂꯒꯦ ꯀꯩꯅꯣ ꯅꯪꯅ ꯍꯥꯏꯗꯨꯕꯣ ꯃꯥꯅ ꯍꯥꯏꯈꯤꯕꯗꯨ ꯀꯥꯎꯔꯕ꯭ꯔꯣ ꯑꯗꯨ ꯐꯅ ꯑꯣꯏꯗꯨꯅꯁꯨ ꯏꯁꯥꯗꯨꯒ ꯄꯨꯟꯁꯤꯒꯤ ꯀꯥꯏꯅꯕꯗꯤ ꯉꯝꯂꯣꯏ ꯏꯃꯥ ꯏꯁꯥꯗꯣ ꯃꯃꯥ ꯌꯥꯎꯗꯅ ꯀꯝꯗꯧꯅ ꯂꯩꯔꯝꯗꯣꯏꯅꯣ ꯑꯩ ꯆꯠꯂꯒꯦ ꯏꯁꯥꯒꯤꯗꯃꯛ ꯑꯩ ꯄꯨꯝꯅꯃꯛ ꯉꯝꯅꯕ ꯍꯣꯠꯅꯒꯅꯤ ꯏꯃꯥ ꯅꯁꯥꯕꯨ ꯈꯥꯝꯃꯨꯅꯨ ꯏꯃꯥꯅ ꯑꯩꯕꯨ ꯅꯨꯡꯁꯤꯔꯤꯕꯗꯨꯒ ꯑꯩꯁꯨ ꯏꯁꯥꯗꯨ ꯅꯨꯡꯁꯤ ꯑꯩꯁꯨ ꯏꯁꯨꯗꯨ ꯅꯨꯡꯁꯤꯔꯤꯕꯅꯤꯅꯦ ꯏꯁꯥꯗꯒꯤ ꯏꯁꯨꯅ ꯂꯨꯝꯃꯤ ꯍꯥꯏꯅꯔꯤꯕꯅꯤ ꯑꯩꯅ ꯀꯔꯤ ꯍꯥꯏꯔꯨꯅꯤ ꯅꯪꯗꯤ ꯏꯁꯥ ꯑꯣꯏꯔꯕꯁꯨ ꯃꯤꯒꯤ ꯑꯣꯏꯈ꯭ꯔꯕꯅꯤ ꯅꯋꯥꯅ ꯎꯔꯣꯏꯕꯗꯒꯤ ꯀꯌꯥꯝ ꯀꯨꯏꯅ ꯁꯦꯠꯅꯗꯨꯅ ꯊꯝꯕ ꯉꯝꯒꯅꯤ ꯃꯥꯅ ꯅꯨꯃꯤꯠꯇꯨꯗ ꯍꯥꯏꯈꯤꯕ ꯋꯥꯍꯩꯁꯤꯡꯗꯣ ꯑꯩꯅ ꯃꯥꯕꯨ ꯉꯥꯛꯄꯤꯕ ꯉꯝꯗꯕꯅꯤꯅꯦ ꯐꯔꯦ ꯉꯁꯤꯗꯤ ꯅꯐꯝꯗ ꯆꯪꯖꯔꯛꯂꯕꯅꯤꯅ ꯉꯥꯛꯄꯤꯔꯣꯏ ꯃꯥꯒꯤ ꯕꯦꯝꯃ ꯃꯤꯑꯣꯏꯕ ꯑꯃ ꯑꯣꯏꯅ ꯄꯣꯛꯂꯕꯗꯤ ꯉꯥꯛꯄꯤꯕ ꯄꯦꯟꯊꯣꯛꯄꯁꯨ ꯍꯩꯒꯗꯕꯅꯤ ꯅꯨꯡꯉꯥꯏꯅ ꯄꯥꯜꯂꯨꯀꯣ ꯅꯀꯣꯛ ꯐꯥꯎ ꯁꯤꯛꯇꯕ ꯑꯣꯏꯌꯨ ꯑꯁꯨꯝꯅ ꯇꯕꯥꯕꯤ ꯊꯥꯅꯤꯜꯒꯤ ꯃꯅꯥꯛꯇ ꯑꯃꯨꯛ ꯂꯥꯛꯇꯨꯅ ꯃꯃꯥ ꯃꯆꯥ ꯄꯨꯟꯅ ꯅꯨꯡꯉꯥꯏꯅ ꯂꯩꯈꯤꯔꯝꯃꯤ ꯃꯤ ꯑꯃꯒꯤ ꯊꯕꯛ ꯊꯟꯊꯅ ꯈꯟꯕ ꯃꯤꯒꯤ ꯋꯥ ꯇꯥꯔꯒ ꯑꯁꯦꯡꯕ ꯑꯆꯨꯝꯕ ꯈꯪꯗꯅ ꯐꯤꯔꯦꯞ ꯂꯧꯕ ꯃꯤꯒꯤ ꯌꯥꯀꯥ ꯌꯦꯡꯂꯒ ꯑꯩꯒꯤ ꯐꯤꯔꯦꯞ ꯂꯧꯕꯁꯤ ꯀꯩꯗꯧꯅꯨꯡꯗ ꯇꯧꯔꯣꯏꯗꯕꯅꯤ ꯊꯕꯛ ꯑꯃ ꯇꯧꯕꯗ 8 10 ꯊꯣꯛꯅ ꯈꯟꯊꯔꯒ ꯁꯤꯅ ꯐꯔꯦ ꯈꯟꯕꯗꯨ ꯄꯥꯡꯊꯣꯛꯀꯗꯕꯅꯤ